ꯅꯤꯛꯂꯤ ꯃꯌꯥꯝ꯫ ꯗꯨꯀꯥꯟꯗꯥꯔꯒꯤ ꯍꯧꯅꯕꯤꯁꯤ ꯀꯩꯅꯣ, ꯃꯃꯥꯡꯗ ꯃꯥꯏ ꯗꯨꯀꯥꯟ ꯃꯃꯥꯡꯗ ꯃꯤ ꯂꯦꯞꯍꯟꯕ ꯄꯥꯝꯗꯕꯅꯦꯕ꯫ ꯒꯥꯔꯤ ꯈꯥꯝꯍꯟꯅꯤꯡꯗꯦ, ꯃꯤ ꯂꯦꯞꯍꯟꯅꯤꯡꯗꯦ, ꯃꯤ ꯑꯇꯩ ꯂꯥꯛꯄꯗ ꯗꯤꯁꯇꯔꯕ ꯑꯣꯏꯅꯦꯅ꯫ ꯑꯗꯩꯗꯤ ꯐꯔꯤꯗꯨꯗꯤꯟꯁꯤꯅ ꯍꯧꯖꯤꯛꯀꯤ ꯍꯅꯨꯕ ꯑꯜꯂꯥꯋꯥꯂꯥꯁꯤꯗ ꯀꯔꯤ, "ꯑꯦ, ꯍꯅꯨꯕ, ꯀꯔꯤ ꯅꯪ ꯁꯨꯝ ꯌꯦꯡꯉꯤꯁꯦ? ꯂꯩꯒꯗ꯭ꯔꯕ ꯂꯩꯌꯨ, ꯂꯩꯔꯣꯏꯗꯕ ꯊꯨꯅ ꯆꯠꯈꯣ, ꯂꯦꯞꯁꯤꯜꯂꯛꯀꯅꯨ" ꯁꯤꯅꯦ꯫ ꯍꯅꯨꯕꯁꯤ ꯀꯔꯤꯝ ꯈꯨꯝꯗꯦ꯫ ꯃꯥꯏ ꯑꯇꯔꯒꯤ ꯂꯤꯛꯂꯤ ꯃꯌꯥꯝꯁꯤ ꯑꯗꯨꯝ ꯌꯦꯡꯉꯦ꯫ "ꯀꯔꯤꯅꯣ ꯍꯅꯨꯕ ꯅꯪ ꯌꯦꯡꯉꯤꯁꯤ? ꯄꯥꯝꯕ ꯌꯥꯎꯔꯦ ꯍꯥꯏꯌꯨ, ꯄꯥꯝꯗ꯭ꯔꯦ ꯆꯠꯈ꯭ꯔꯣ" ꯁꯤꯅꯦ꯫ "ꯏꯕꯨꯡꯉꯣ, ꯅꯪꯒꯤ ꯑꯇꯔ ꯂꯤꯛꯂꯤ ꯃꯌꯥꯝꯁꯦ ꯑꯩꯅ ꯌꯦꯡꯉꯤꯁꯦ, ꯅꯪꯒꯤ ꯊꯋꯥꯏꯁꯦ, ꯅꯪꯒꯤ ꯂꯤꯛꯂꯤ ꯃꯌꯥꯝꯁꯤ ꯃꯅꯨꯡꯗꯒꯤ ꯀꯔꯝꯕ ꯂꯤꯛꯂꯤꯗꯒꯤ ꯅꯪꯒꯤ ꯊꯋꯥꯏꯁꯤ ꯆꯠꯀꯗꯕꯅꯣ ꯌꯦꯡꯉꯤꯃꯦꯕ, ꯅꯪ ꯅꯨꯡꯁꯤꯗ ꯇꯛꯏꯕ ꯅꯥꯜꯂꯤ ꯃꯌꯥꯝꯁꯦ꯫ ꯑꯗꯨꯒꯤ ꯌꯦꯡꯉꯤꯁꯤꯅꯦ꯫" ꯑꯗꯨ ꯐꯔꯤꯗꯨꯗꯤꯟ ꯀꯔꯤ, "ꯑꯩꯒꯤ ꯁꯤꯕꯗꯤ ꯊꯝꯈꯣ ꯍꯅꯨꯕ ꯅꯪꯕꯨ, ꯅꯪ ꯀꯔꯝꯍꯥꯏꯅ ꯁꯤꯒꯗꯧꯔꯤꯕꯅꯣ?" ꯁꯤꯅꯦ꯫ ꯑꯃꯗꯨꯗꯤ ꯑꯜꯂꯥꯋꯥꯂꯥꯅꯤ, ꯑꯜꯂꯥꯒꯤ ꯋꯥꯂꯤꯅꯤ ꯚꯥꯏ꯫ ꯑꯜꯂꯥ ꯄꯥꯛꯅ ꯃꯥꯒꯤ ꯍꯤꯗꯥꯌꯠꯀꯤꯗꯃꯛꯇ ꯊꯥꯔꯛꯄꯅꯤ꯫ ꯇꯣ ꯍꯅꯨꯕꯁꯤꯅ ꯀꯔꯤ ꯍꯥꯏꯔꯦ? "ꯏꯕꯨꯡꯉꯣ, ꯅꯪ ꯑꯩꯒꯤ ꯁꯤꯕꯁꯤ ꯌꯦꯡꯅꯤꯡꯕ꯭ꯔꯥ?" ꯁꯤꯅꯦ꯫ "ꯍꯥ, ꯌꯦꯡꯒꯦꯅꯦ, ꯅꯪ ꯁꯤꯌꯨ" ꯁꯤꯅꯦ꯫ ꯇꯣ ꯑꯐꯕ ꯑꯜꯂꯥꯒꯤ ꯕꯟꯗꯥ ꯑꯃ ꯁꯤꯕ ꯌꯥꯕ ꯑꯁꯦꯡꯕ ꯂꯩꯕꯥꯛ ꯂꯩꯕ꯭ꯔꯥ ꯁ꯭ꯋꯥꯏꯁꯤꯗ ꯁꯤꯅꯦ꯫ ꯃꯥꯅ ꯖꯒꯥ ꯑꯃ ꯇꯥꯏ, ꯁꯤ ꯑꯁꯦꯡꯕ ꯖꯒꯥꯅꯤ, ꯁꯤꯗ ꯑꯜꯂꯥꯒꯤ ꯕꯟꯗꯥ, ꯑꯐꯕ ꯕꯟꯗꯥ ꯁꯤꯕ ꯌꯥꯏ ꯁꯤꯅꯦ꯫ "ꯑꯣ, ꯐꯔꯦ, ꯑꯗꯨꯗꯤ ꯑꯩ ꯁꯤꯕꯤꯔꯒꯦ꯫" ꯑꯐꯕ ꯖꯒꯥꯗ ꯅꯃꯥꯖ ꯔꯀꯥꯠ ꯑꯅꯤꯇꯪ ꯁꯣꯜꯂꯤ꯫ ꯂꯥ ꯏꯂꯥꯍ ꯏꯜꯂꯜꯂꯥꯍ ꯁꯣꯜꯂꯦ, ꯑꯗꯨꯝ ꯃꯤꯠ ꯇꯨꯝꯈ꯭ꯔꯦ, ꯋꯐꯥꯠ ꯑꯣꯏ꯫ ꯃꯥ ꯉꯛꯇ ꯂꯩꯍꯧꯔꯦ꯫ ꯏꯁ, ꯀꯔꯤꯅꯣ ꯁꯤꯗꯤ ꯏꯈꯇꯤꯌꯥꯔꯗ ꯃꯥ ꯁꯤꯕꯒꯤ ꯃꯐꯝ ꯐꯥꯎꯕ ꯑꯜꯂꯥꯍꯅ ꯃꯉꯣꯟꯗ ꯏꯈꯇꯤꯌꯥꯔ ꯄꯤꯕꯒꯨꯝ, ꯑꯗꯨꯛꯇꯪ ꯃꯁꯤꯗꯤ ꯑꯜꯂꯥꯍꯒꯤ ꯌꯥꯅꯕ ꯃꯤ ꯑꯃ ꯑꯣꯏ꯫ ꯑꯩꯅ ꯇꯧꯔꯤꯕꯁꯤꯒ ꯃꯥꯅ ꯇꯧꯔꯤ ꯀꯌꯥꯝ ꯁꯣꯏꯅꯈ꯭ꯔꯦ ꯍꯥꯏꯕꯗꯨ ꯑꯩ ꯑꯗꯨꯒꯤ ꯅꯨꯃꯤꯠꯇ ꯃꯥ ꯇꯣꯕꯥ ꯇꯧꯔꯒ ꯅꯃꯥꯖ ꯁꯣꯟꯕ ꯍꯧꯈ꯭ꯔꯦ, ꯗꯤꯟꯒꯤ ꯊꯕꯛ ꯇꯧꯕ ꯍꯧꯈ꯭ꯔꯦ, ꯑꯜꯂꯥꯍꯒꯤ ꯐꯤꯀꯔ, ꯑꯥꯈꯤꯔꯠꯀꯤ ꯐꯤꯀꯔ, ꯁꯤꯕꯒꯤ ꯐꯤꯀꯔ ꯇꯧꯕ ꯍꯧꯈ꯭ꯔꯦ꯫ ꯑꯗꯨꯒꯤ ꯃꯇꯨꯡꯗꯗꯤ ꯑꯁꯨꯝ ꯑꯁꯨꯝ ꯃꯥꯒꯤ ꯏꯕꯥꯗꯠꯀꯤ ꯊꯥꯛ ꯍꯦꯟꯒꯠꯂꯛꯄ, ꯑꯥꯂꯤꯝ ꯎꯂꯃꯥꯒ ꯂꯣꯏꯅꯔꯛꯄꯗꯒꯤꯗꯤ ꯑꯆꯧꯕ ꯄꯤꯔ ꯋꯥꯂꯤ ꯑꯃ ꯑꯣꯏꯔꯒ ꯃꯥꯁꯤ ꯀꯔꯤ ꯑꯣꯏꯈ꯭ꯔꯦ? ꯐꯔꯤꯗꯨꯗꯤꯟ ꯑꯠꯇꯥꯔ ꯋꯥꯂꯤ ꯈꯨꯗꯥꯅ ꯀꯧꯅꯈ꯭ꯔꯦ꯫ ꯈꯨꯗꯥꯒꯤ ꯑꯆꯧꯕ ꯋꯥꯂꯤ ꯑꯣꯏꯈ꯭ꯔꯦ꯫ ꯃꯇꯨꯡꯗꯗꯤ ꯃꯉꯣꯟꯗ ꯕꯥꯏꯌꯠ ꯇꯧꯕ, ꯃꯉꯣꯟꯗꯒꯤ ꯈꯂꯤꯐꯥ ꯑꯣꯏꯍꯧꯕꯁꯤ ꯃꯤ ꯂꯤꯁꯤꯡ ꯀꯌꯥ꯫ ꯃꯥꯏ ꯄꯨꯟꯁꯤ ꯋꯥꯔꯤ, ꯁꯦꯈ ꯐꯔꯤꯗꯨꯗꯤꯟ ꯑꯠꯇꯥꯔ ꯂꯥꯏꯔꯤꯛ ꯁꯨꯝ ꯆꯥꯎꯅ ꯃꯥꯏ ꯄꯨꯟꯁꯤ ꯋꯥꯔꯤ ꯏꯔ ꯑꯗꯨ ꯂꯩ꯫ ꯑꯗꯨ ꯗꯣꯁꯇꯣ, ꯁꯤꯕꯒꯤ ꯐꯤꯀꯔ, ꯑꯥꯈꯤꯔꯠꯀꯤ ꯇꯌꯥꯔꯤ, ꯃꯁꯤꯅꯤ ꯃꯔꯨꯗꯤ꯫ ꯇꯧꯔꯤꯕ ꯁꯨꯝ ꯃꯥꯜ ꯈꯤꯇꯪ ꯂꯥꯛꯄꯗ ꯁꯤ ꯀꯥꯎꯊꯣꯛꯑꯦꯕ, ꯁꯤꯔꯣꯏꯗꯧ ꯈꯜꯂꯦ꯫ ꯍꯤꯡꯅꯕꯒꯤꯗꯃꯛꯇꯅꯦ ꯂꯥꯏꯌꯦꯡꯕ ꯆꯠꯂꯤꯁꯤ ꯅꯠꯇ꯭ꯔꯣ? ꯂꯨꯄꯥ ꯂꯥꯛ ꯂꯥꯛ ꯄꯨꯔꯒ꯫ ꯀꯨꯗ ꯍꯥꯞ ꯍꯥꯞꯇꯅ ꯄꯨꯔꯛꯏꯁꯤꯅꯦꯕ꯫ ꯀꯟꯕ ꯉꯝꯕ꯭ꯔꯥ ꯄꯩꯁꯥꯗꯨꯅ? ꯗꯥꯛꯇꯔꯗ ꯆꯠꯂꯤꯃꯤ, ꯕꯣꯝꯕꯦꯗ ꯆꯠꯂꯤ, ꯑꯗꯒꯤ ꯒꯨꯋꯥꯍꯥꯇꯤ ꯆꯠꯂꯤ, ꯂꯥꯏꯌꯦꯡꯕꯅꯦ ꯂꯥꯛ ꯀꯌꯥ ꯄꯨꯔꯒ꯫ ꯂꯦꯀꯤꯟ ꯐꯔꯒ ꯍꯜꯂꯛꯄꯩ ꯃꯍꯨꯠꯇ ꯁꯤꯔꯒꯁꯨ ꯀꯣꯡꯒꯥꯏ ꯑꯃ ꯍꯜꯂꯛꯏꯁꯤꯅꯦ꯫ ꯃꯥꯏ ꯄꯩꯁꯥꯗꯨꯅ ꯃꯥꯕꯨ ꯀꯟ ꯉꯝꯗꯦ, ꯗꯥꯛꯇꯔꯅ ꯃꯥꯕꯨ ꯀꯟ ꯉꯝꯗꯦ꯫ ꯅꯨꯡꯁꯤꯔꯕ ꯏꯆꯤꯜ ꯏꯅꯥꯎ ꯍꯖꯔꯥꯠꯁꯤꯡ, ꯑꯩꯈꯣꯏ ꯈꯟꯊꯕꯒꯤ ꯃꯇꯝ꯫ ꯏꯁꯥꯒꯤ ꯑꯥꯈꯤꯔꯠ ꯀꯔꯤꯅꯣ? ꯑꯩꯒꯤ ꯖꯟꯅꯠ ꯏꯁꯥꯅ ꯇꯌꯥꯔ ꯇꯧꯖꯒꯗꯕꯅꯤ ꯗꯣꯁꯇꯣ꯫ ꯑꯩꯒꯤ ꯑꯃꯜ, ꯑꯩꯒꯤ ꯅꯃꯥꯖ, ꯑꯩꯒꯤ ꯔꯣꯖꯥ, ꯑꯩꯒꯤ ꯏꯃꯥꯟ, ꯑꯩꯒꯤ ꯇꯁꯕꯤ, ꯑꯩꯒꯤ ꯇꯤꯂꯥꯋꯠ, ꯁꯤꯒꯤ ꯅꯦꯀꯤ ꯃꯌꯥꯝꯁꯤꯅ ꯑꯜꯂꯥꯍ ꯄꯥꯛꯅ ꯑꯩꯈꯣꯏꯒꯤ ꯖꯟꯅꯠ ꯁꯥꯕꯤꯗꯣꯔꯤꯕꯅꯤ꯫ ꯑꯣꯔ ꯖꯍꯟꯅꯝꯁꯨ ꯏꯁꯥꯅ ꯇꯌꯥꯔ ꯇꯧꯒꯗꯧꯔꯤꯕꯅꯤ꯫ ꯑꯩꯒꯤ ꯒꯨꯅꯥꯍ ꯃꯌꯥꯝ, ꯅꯃꯥꯖ ꯊꯥꯗꯣꯛꯄ, ꯔꯣꯖꯥ ꯊꯥꯗꯣꯛꯄ, ꯆꯤꯟ ꯊꯤꯕ, ꯏꯄꯥ ꯏꯃꯥꯕꯨ ꯑꯣꯠꯄ ꯅꯩꯕ, ꯏꯆꯥ ꯏꯁꯨꯒꯤ ꯍꯛ ꯑꯗꯥ ꯇꯧꯗ, ꯅꯨꯄꯤ ꯅꯍꯥꯗ ꯐꯨꯕꯤꯕ ꯆꯩꯕ, ꯁꯤꯒꯤ ꯒꯨꯅꯥꯍ ꯄꯥꯞ ꯃꯌꯥꯝꯁꯤꯅ ꯃꯊꯪ ꯃꯊꯪ ꯄꯨꯟꯁꯤꯜꯂꯒ ꯖꯍꯟꯅꯝꯒꯤ ꯃꯩꯁꯨ ꯀꯔꯪ ꯀꯔꯪ ꯍꯧꯒꯠꯍꯟꯒꯗꯧꯔꯤꯕꯅꯤ ꯏꯁꯥꯒꯤ꯫ ꯑꯜꯂꯥꯍꯒꯤ ꯅꯕꯤꯅ ꯍꯗꯤꯁ ꯑꯃꯗ ꯍꯥꯏꯕꯤꯔꯝꯃꯦ, ꯖꯍꯟꯅꯝꯁꯨ ꯑꯍꯥꯡꯕ ꯃꯩꯗꯥꯟꯅꯤ, ꯖꯟꯅꯠꯁꯨ ꯑꯍꯥꯡꯕ ꯃꯩꯗꯥꯟꯅꯤ꯫ ꯃꯥꯒꯤ ꯃꯥꯒꯤ ꯑꯃꯜꯗꯨꯅ ꯃꯥꯒꯤ ꯖꯟꯅꯠ ꯁꯥꯒꯗꯧꯔꯤꯃꯤ, ꯃꯥꯏ ꯃꯥꯏ ꯒꯨꯅꯥꯗꯨꯅ ꯃꯥꯒꯤ ꯖꯍꯟꯅꯝ ꯇꯌꯥꯔ ꯇꯧꯒꯗꯧꯔꯤꯃꯤ ꯁꯤꯅꯤ꯫ ꯑꯜꯂꯥꯍ ꯄꯥꯛꯅ ꯑꯩꯈꯣꯏ ꯅꯈꯣꯏ ꯄꯨꯝꯅꯃꯛ ꯃꯍꯩ ꯏꯁꯥ ꯏꯁꯥꯒꯤ ꯖꯟꯅꯠꯀꯤ ꯆꯦꯡꯖꯦꯜ ꯑꯣꯏꯒꯗꯕ ꯊꯕꯛꯁꯤꯡ ꯇꯧꯕ ꯉꯝꯍꯟꯕꯤꯁꯅꯨ꯫ ꯑꯣꯔ ꯏꯁꯥꯒꯤꯗꯃꯛꯇ ꯃꯩ ꯑꯣꯟꯒꯗꯕ, ꯖꯍꯟꯅꯝ ꯑꯣꯟꯒꯗꯕ ꯄꯥꯞꯁꯤꯡꯗꯨ ꯊꯥꯗꯣꯛꯄ ꯉꯝꯕꯒꯤ ꯄꯥꯡꯒꯜ ꯄꯤꯕ ꯑꯣꯏꯁꯅꯨ꯫ ꯑꯗꯣ ꯑꯜꯂꯥꯍ ꯄꯥꯛꯅ ꯋꯥꯗꯥ ꯇꯧꯔꯤ, "إن الذين آمنوا وعملوا الصالحات", ꯊꯥꯡꯒꯩꯃꯛ ꯁꯦꯡꯅ ꯏꯃꯥꯟ ꯄꯨꯔꯛꯑꯕ ꯃꯤꯑꯣꯏꯁꯤꯡ, "وعملوا الصالحات", ꯑꯃꯁꯨꯡ ꯑꯐ ꯑꯐꯕ ꯑꯃꯜ ꯇꯧꯔꯒ ꯄꯨꯟꯁꯤ ꯂꯦꯜꯂꯤꯕ ꯃꯤꯑꯣꯏꯁꯤꯡ, "كانت لهم جنات الفردوس نزلا", ꯇꯁꯦꯡꯅꯃꯛ ꯃꯈꯣꯏꯁꯤꯡ ꯑꯗꯨꯒꯤꯗꯃꯛꯇꯅꯤ ꯖꯟꯅꯇꯨꯜ ꯐꯤꯔꯗꯧꯁ ꯂꯝꯊꯨꯡꯐꯝ, ꯃꯈꯣꯏꯒꯤ ꯀꯔꯤ? ꯄꯣꯊꯥꯐꯝ ꯑꯣꯏꯒꯗꯧꯔꯤꯁꯤ ꯖꯟꯅꯇꯨꯜ ꯐꯤꯔꯗꯧꯁ꯫ ꯑꯃꯁꯨꯡ ꯍꯥꯏꯔꯤꯕ ꯖꯟꯅꯠ ꯑꯗꯨꯗ ꯑꯃꯨꯛꯇꯪ ꯆꯪꯈ꯭ꯔꯕ ꯃꯇꯨꯡꯗ, "لا يبغون عنها حولا", ꯍꯥꯏꯔꯤꯕ ꯖꯟꯅꯠꯇꯨꯗꯒꯤ ꯀꯅꯥꯒꯨꯝꯕ ꯑꯃꯇ ꯃꯐꯝꯗꯒꯤ ꯃꯁꯥꯅꯁꯨ ꯊꯣꯔꯛꯄ ꯄꯥꯝꯃꯔꯣꯏ, ꯑꯜꯂꯥꯍ ꯄꯥꯛꯅꯁꯨ ꯇꯥꯟꯊꯣꯔꯛꯑꯔꯣꯏ꯫ ꯁꯨꯕꯍꯥꯅ ꯑꯜꯂꯥꯍ꯫ ꯉꯁꯤꯗꯤ ꯗꯨꯅꯤꯌꯥꯁꯤꯗ ꯚꯥꯏ, ꯅꯨꯡꯉꯥꯏꯔꯦ ꯍꯥꯏꯔꯕ ꯒꯥꯔꯗꯦꯟ ꯑꯃꯗ ꯑꯩꯈꯣꯏꯅ ꯀꯣꯏꯕ ꯆꯠꯂꯁꯨ, ꯂꯨꯄꯥ 20, 30, 100ꯒꯤ ꯇꯤꯀꯦꯠ ꯑꯃ ꯀꯛꯑꯦ꯫ ꯆꯪꯈ꯭ꯔꯦ꯫ ꯃꯥꯏ ꯄꯨꯡꯁꯤꯡ ꯈꯔꯅꯦ꯫ ꯑꯗꯨꯒꯤ ꯃꯅꯨꯡꯗ ꯊꯣꯔꯛꯇꯕ ꯇꯥꯔꯗꯤ ꯒꯥꯔꯗꯦꯟꯗꯨ ꯊꯣꯡ ꯊꯤꯡꯕ ꯃꯇꯝ ꯑꯣꯏꯔꯛꯄ ꯀꯥꯟꯗ ꯃꯤ ꯑꯃꯐꯥꯎ ꯊꯝꯃꯣꯏ, ꯂꯣꯏ ꯇꯥꯟꯊꯣꯛꯀꯅꯤ꯫ "Get out, get out, get out." ꯂꯣꯏ ꯇꯥꯟꯊꯣꯔꯛ, ꯑꯃꯐꯥꯎ ꯊꯝꯗꯦ꯫ ꯍꯥꯂꯥꯡꯀꯤ ꯇꯤꯀꯦꯠ ꯂꯧꯔꯒ ꯄꯩꯁꯥ ꯂꯧꯔꯒ ꯆꯪꯉꯤꯃꯦ꯫ ꯑꯀꯛꯅꯕ ꯃꯇꯝꯗ ꯍꯦꯟꯗꯣꯛ ꯃꯇꯝ ꯂꯣꯏ ꯇꯥꯟꯊꯣꯔꯛꯏ, ꯃꯅꯨꯡꯗ ꯑꯩ ꯂꯩꯒꯦ ꯍꯥꯏꯕ꯫ 5 ꯁ꯭ꯇꯥꯔ ꯑꯣꯏꯔꯣ, 7 ꯁ꯭ꯇꯥꯔ ꯑꯣꯏꯔꯣ, ꯑꯔꯤꯡꯕ ꯍꯣꯇꯦꯜꯗ ꯑꯩꯈꯣꯏꯅ ꯂꯨꯄꯥ 5000, 10 ꯄꯤꯖꯜꯂꯒ ꯑꯍꯤꯡ ꯑꯝꯇ ꯂꯩꯒꯦ ꯂꯩꯕ ꯇꯥꯔꯁꯨ, ꯅꯣꯡꯉꯥꯜꯂꯛꯄ ꯃꯇꯝꯗ ꯇꯥꯟꯊꯣꯔꯛꯑꯅꯦꯕ꯫ ꯅꯨꯡꯉꯥꯏꯈ꯭ꯔꯗ ꯃꯁꯤ 5 ꯁ꯭ꯇꯥꯔ ꯍꯣꯇꯦꯜꯁꯦ ꯑꯩ ꯂꯩꯖꯒꯦ ꯍꯥꯏꯅ ꯂꯩꯍꯟꯒꯗ꯭ꯔꯥ? ꯌꯥꯔꯣꯏ, ꯇꯥꯟꯊꯣꯔꯛꯀꯅꯤ꯫ ꯑꯜꯂꯥꯍꯨ ꯑꯛꯕꯔ꯫ ꯁꯤꯒꯨꯝꯕ ꯍꯣꯇꯦꯜ ꯗꯨꯅꯤꯌꯥꯒꯤ ꯁ꯭ꯇꯥꯔ, 5 ꯁ꯭ꯇꯥꯔ, ꯑꯗꯒꯤ 7 ꯁ꯭ꯇꯥꯔꯁꯤꯡꯒꯤꯗ ꯐꯥꯎꯗ ꯇꯧꯈ꯭ꯔꯤꯕ ꯊꯧꯔꯥꯡ, ꯏꯟꯇꯤꯖꯥꯝ, ꯅꯨꯡꯉꯥꯏꯕ ꯃꯌꯥꯝꯁꯤ ꯑꯖꯤꯕ ꯒꯔꯤꯕꯅꯦꯕ꯫ ꯑꯕꯨ ꯖꯍꯥꯕꯤꯗ ꯑꯃꯨꯛꯇꯪ ꯍꯖꯔꯠ ꯃꯧꯂꯥꯅꯥ ꯑꯂꯤꯃꯨꯗꯤꯟ ꯁꯥꯍꯕ ꯔꯍꯃꯇꯨꯜꯂꯥꯍꯤ ꯑꯂꯩꯍꯤ ꯑꯩꯈꯣꯏꯅꯤ ꯁꯥꯎꯠ ꯑꯐ꯭ꯔꯤꯀꯥ ꯆꯠꯂꯒ ꯍꯜꯂꯛꯄꯗ ꯑꯩꯈꯣꯏꯒꯤ ꯐ꯭ꯂꯥꯏꯠꯇꯨ ꯄꯨꯡ 12, 3 ꯂꯦꯠ ꯑꯣꯏꯔꯦ ꯍꯥꯏꯗꯅ ꯁꯥꯎꯠ ꯑꯐ꯭ꯔꯤꯀꯥꯗꯒꯤ ꯑꯕꯨ ꯖꯍꯥꯕꯤꯗ ꯐ꯭ꯂꯥꯏꯠ ꯁꯤꯟꯒꯗꯕ, ꯑꯗꯨꯒꯤ ꯃꯇꯨꯡꯗ ꯑꯃꯨꯛ ꯕꯣꯝꯕꯦ ꯂꯥꯛꯀꯗꯕ꯫ ꯃꯗꯨꯅ ꯃꯈꯣꯏꯒꯤ ꯀꯔꯝꯆꯥꯔꯤꯁꯤꯡꯅ ꯑꯩꯈꯣꯏꯁꯤ ꯄꯨꯔꯦ꯫ ꯑꯕꯨ ꯖꯍꯥꯕꯤꯒꯤ ꯑꯦꯌꯥꯔꯄꯣꯔꯠꯇꯒꯤ ꯀꯤꯂꯣꯃꯤꯇꯔ 30, 40 ꯊꯥꯞꯄ ꯁꯍꯔ ꯑꯃꯗ, ꯑꯗꯨꯒꯤ 5 ꯁ꯭ꯇꯥꯔ ꯍꯣꯇꯦꯜ ꯑꯃꯗ ꯄꯨꯁꯤꯜꯂꯒ ꯑꯩꯈꯣꯏꯁꯦ ꯊꯝꯃꯦ꯫ ꯄꯨꯟꯁꯤꯒꯤ 5 ꯁ꯭ꯇꯥꯔ ꯍꯣꯇꯦꯜꯗ ꯑꯩꯈꯣꯏꯅ ꯎꯕꯁꯨ ꯅꯠꯇ꯭ꯔꯤ, ꯂꯩꯕꯁꯨ ꯅꯠꯇ꯭ꯔꯤ꯫ ꯅꯨꯃꯤꯠꯇꯨꯗ ꯐ꯭ꯔꯤꯗ ꯂꯩꯔꯨꯔꯦ꯫ ꯑꯗꯨꯅ ꯃꯈꯥꯗ ꯀꯥꯎꯟꯇꯔꯗ ꯑꯩꯈꯣꯏꯒꯤ ꯏꯟꯗꯤꯌꯥ ꯃꯆꯥꯁꯤꯡ ꯂꯩꯔꯝꯃꯦ꯫ ꯃꯈꯣꯏꯅ ꯀꯔꯤ, ꯔꯨꯝ ꯅꯝꯕꯔ ꯄꯤꯔꯛꯑꯦ꯫ ꯇꯔꯨꯛꯁꯨꯕ ꯐ꯭ꯂꯣꯔꯗ, ꯑꯗꯒꯤ ꯀꯥ ꯅꯝꯕꯔ ꯑꯁꯨꯛ ꯑꯗꯨ ꯄꯤꯔꯛꯑꯒ, ꯑꯩꯈꯣꯏ ATM ꯃꯥꯟꯕ ꯆꯦ ꯑꯃ ꯄꯤꯔꯛꯑꯒ, ꯁꯤꯁꯤ ꯁꯣꯅꯤ, ꯁꯤꯗ ꯁꯣ ꯍꯥꯡꯒꯗꯕ ꯁꯤꯅꯦ꯫ ꯄꯨꯟꯁꯤꯗ ꯑꯗꯨꯅ ꯑꯍꯥꯟꯕꯅꯤ, ꯀꯔꯤꯝ ꯈꯪꯕ ꯅꯠꯇꯦ꯫ ꯑꯩꯅ ꯈꯜꯂꯤ, ꯀꯔꯤꯅꯣ ꯁꯤ ꯆꯦ ꯑꯃ ꯄꯤꯔꯛꯑ ꯁꯤ ꯁꯣꯅꯤ ꯍꯥꯏꯔꯤꯁꯤꯕꯣ? ꯑꯗꯨ ꯃꯥ ꯑꯗꯨꯝ ꯍꯥꯏꯔ, "ꯃꯧꯂꯥꯅꯥ ꯁꯥꯍꯕ ꯆꯠꯂꯣ, ꯑꯗ ꯃꯥꯒꯤ ꯑꯍꯣꯕ ꯑꯃꯗ ꯑꯝꯇ ꯊꯤꯟꯖꯜꯂꯨ, ꯑꯗꯨꯝ ꯍꯥꯡꯖꯔꯛꯀꯅꯤ" ꯁꯤꯅꯦ꯫ ꯒ꯭ꯌꯥꯟꯗꯤ ꯇꯥꯕꯗꯤ ꯑꯗꯨꯝ ꯆꯠꯂꯦ꯫ ꯃꯣꯏꯅ ꯌꯥꯝꯅ ꯀꯨꯞꯊꯔꯁꯨ ꯂꯋꯥꯏ ꯃꯆꯥꯅꯤ ꯈꯟꯈ꯭ꯔꯅꯦꯅ ꯆꯠꯂꯦ꯫ ꯀꯥꯈꯠꯂꯦ, ꯃꯣꯏ ꯂꯤꯐꯇ ꯀꯥꯈꯠꯂꯦ, ꯃꯐꯝꯗꯨꯗꯤ ꯌꯧꯔꯦꯕ꯫ ꯃꯊꯣꯟꯗꯨ ꯇꯔꯨꯛ ꯁꯨꯕꯗꯅꯤ, ꯑꯗꯒꯤ ꯃꯊꯪ ꯀꯥ ꯅꯝꯕꯔꯁꯨ ꯂꯩꯔꯦ꯫ ꯑꯗꯨꯗ ꯄꯤꯔꯛꯏꯕ ATM ꯃꯥꯟꯕ ꯆꯦꯁꯤ ꯂꯣꯟꯖꯟꯅ ꯌꯦꯡꯕ ꯃꯇꯝꯁꯤꯗ, ꯍꯥꯡꯉꯤ ꯆꯠꯇꯦ, ꯏꯜꯂꯤ ꯆꯠꯇꯦ, ꯄꯤ ꯄꯤ ꯑꯅ ꯍꯦꯛ ꯃꯈꯣꯟꯁꯨ ꯃꯩꯁꯨ ꯍꯦꯛ ꯉꯥꯜꯂꯒ ꯊꯣꯛꯂꯛꯏ꯫ ꯁꯨꯛꯌꯥ ꯌꯥꯗ꯭ꯔꯦ꯫ ꯐꯅ ꯀꯨꯏꯅ ꯅꯩꯅꯔꯦ꯫ ꯃꯣꯍꯇꯦꯝ ꯁꯥꯍꯕꯅ ꯑꯃꯨꯛ ꯇꯧꯏ, ꯑꯅ ꯑꯃꯨꯛ ꯇꯧꯏ꯫ ꯃꯃꯩ ꯊꯪꯗ ꯀꯨꯝꯊꯔꯁꯤ, ꯑꯩꯈꯣꯏ ꯎꯄꯥꯏ ꯂꯩꯇ꯭ꯔꯦ, ꯍꯥꯡ ꯉꯝꯗ꯭ꯔꯦ ꯂꯥꯛꯑꯦ꯫ ꯍꯥꯏꯗꯤ ꯂꯤꯐꯇ ꯇꯣꯡꯈꯠꯂꯝꯃꯤ, ꯃꯈꯥ ꯌꯧꯊꯔꯛꯅꯕ꯫ ꯑꯗꯨꯅ ꯑꯩꯅ ꯍꯥꯏ, "ꯃꯣꯍꯇꯦꯝ ꯁꯥꯍꯕ, ꯌꯥꯝ ꯏꯀꯥꯏꯅꯤꯡꯉꯥꯏꯅꯤ, ꯃꯁꯤꯗ ꯐꯝꯃꯤꯁꯤ ꯄꯥꯀꯤꯁꯇꯥꯟ ꯃꯆꯥꯅꯤ, ꯀꯔꯤ, ꯗꯤꯜꯂꯤ ꯃꯆꯥꯔ ꯀꯩꯅꯣ ꯈꯪꯗꯦ꯫ ꯑꯗ ꯑꯩꯈꯣꯏꯁꯤ ꯃꯃꯥ ꯃꯧꯕꯤꯁꯤꯡꯁꯤꯅ ꯑꯃꯨꯛꯁꯨ ꯍꯦꯟꯅ ꯂꯥꯏꯔꯤꯛ ꯂꯥꯏꯁꯨ ꯍꯩꯇꯦ, ꯑꯗꯨꯅ ꯃꯤꯁꯨ ꯈꯟꯗ꯭ꯔꯤ꯫ ꯑꯩꯈꯣꯏꯁꯦ ꯄꯨꯔꯥ ꯕꯦꯋꯥꯀꯨꯞ ꯇꯥꯔꯅꯤ꯫ ꯑꯗꯨꯅ ꯑꯉꯝꯕ ꯃꯑꯣꯡꯗ ꯑꯝꯇꯪ ꯍꯦꯟꯅ ꯇꯧꯒꯦꯁꯤ ꯀꯨꯝꯃꯔꯣꯏ꯫ ꯍꯟꯗꯅ ꯑꯃꯨꯛꯀ ꯂꯥꯛꯑꯦ꯫ ꯑꯗꯩ ꯑꯩꯅ ꯍꯦꯛ ꯊꯤꯟꯕꯁꯤ, ꯊꯤꯟꯕꯁꯤ, ꯄꯤ, ꯄꯤ, ꯄꯤ ꯈꯣꯡꯉꯛꯄꯁꯤꯗ ꯑꯃꯨꯛ ꯅꯝꯕ ꯌꯥꯗꯕ꯫ ꯑꯗꯩ ꯃꯃꯩ ꯊꯪꯕꯗꯤ ꯄꯤ ꯑꯅ ꯈꯣꯡꯉꯛꯄꯒ ꯊꯨꯅ ꯍꯦꯛꯇ ꯅꯝꯍꯧ ꯀꯥꯟꯗꯗꯤ ꯌꯥꯔꯛꯑꯦ꯫ ꯐꯠ ꯍꯦꯛꯇ ꯍꯥꯡꯈ꯭ꯔꯦ, ꯑꯜꯍꯝꯗꯨꯂꯤꯜꯂꯥ꯫ ꯆꯪꯁꯤꯜꯂꯦ꯫ ꯃꯗꯩꯗꯤ ꯑꯩꯈꯣꯏ ꯑꯅꯤꯒꯤ ꯂꯩꯐꯝꯗꯨꯗ ꯆꯥꯎꯈ꯭ꯔꯤꯕ ꯀꯥꯁꯤ ꯑꯗꯨ ꯊꯥꯈ꯭ꯔꯤꯕ ꯃꯣꯝꯄꯥꯛ ꯃꯣꯟꯗꯨꯝ ꯑꯖꯤꯕ ꯒꯔꯤꯕ ꯑꯆꯥ ꯑꯊꯛ ꯑꯁꯤꯅ ꯃꯊꯪ ꯃꯊꯪ ꯄꯔꯦꯡ ꯄꯔꯦꯡꯁꯤ ꯊꯝꯈ꯭ꯔꯤ꯫ ꯆꯥꯅꯤꯡꯕ ꯆꯥꯔꯣ ꯐ꯭ꯔꯤ ꯊꯥꯔꯝꯃꯦ꯫ ꯑꯗꯒꯤ ꯏꯔꯨꯐꯝ ꯑꯃꯝꯕꯁꯤꯗꯁꯨ ꯇꯣꯉꯥꯟ ꯇꯣꯉꯥꯟꯕ ꯁꯥꯕꯣꯟ ꯃꯆꯥ ꯃꯆꯥ ꯐꯖꯕꯁꯤ ꯃꯤ ꯑꯃꯅ ꯑꯃꯨꯛ ꯏꯔꯨꯔꯒ ꯂꯣꯏꯁꯤꯟꯈꯤꯗꯕ, ꯂꯣꯏꯗ꯭ꯔꯁꯨ ꯍꯨꯟꯗꯣꯛꯈ꯭ꯔꯗꯕꯅꯤ꯫ ꯑꯗꯨꯒꯨꯝꯕ ꯁꯥꯕꯣꯟ, ꯇꯥꯋꯦꯜ ꯑꯅꯧ ꯑꯅꯧꯕ ꯇꯣꯉꯥꯟ ꯇꯣꯉꯥꯟ, ꯃꯁꯤ ꯃꯈꯜ ꯃꯊꯦꯜ, ꯑꯖꯤꯕ ꯒꯔꯤꯕ ꯀꯥꯗꯨꯃꯗ ꯍꯦꯛ ꯄꯦꯟꯊꯣꯛꯄ ꯌꯥꯕ, ꯅꯨꯡꯉꯥꯏꯕ ꯌꯥꯕ ꯗꯨꯅꯤꯌꯥꯒꯤ ꯑꯆꯥ ꯑꯊꯛ ꯑꯣꯏꯔꯣ ꯀꯔꯤ ꯃꯌꯥꯝ ꯊꯝꯃꯤ꯫ ꯑꯗꯩꯗꯤ ꯂꯨꯈꯝꯗꯨꯗ ꯑꯩꯈꯣꯏꯒꯤ ꯀꯔꯤ ꯍꯥꯏꯇꯥꯔꯦ, ꯇꯦꯂꯤꯚꯤꯖꯟ ꯊꯥꯅꯕ ꯑꯣꯏꯔ ꯃꯥꯜꯂꯦ, ꯄꯦꯠ ꯄꯦꯠ ꯃꯦꯠꯄ ꯌꯥꯕ ꯖꯥꯠꯇꯣ ꯑꯃ, ꯃꯣꯕꯥꯏꯜ ꯃꯥꯟꯕ ꯑꯃ, ꯃꯗꯨꯝ ꯂꯩꯔꯝꯃꯦ꯫ ꯑꯩꯈꯣꯏ ꯃꯣꯍꯇꯦꯝ ꯁꯥꯍꯕꯅ ꯅꯝꯃꯨ ꯀꯥꯟꯗꯗꯤ ꯍꯦꯛꯇ ꯏꯁꯩ ꯁꯛꯄ ꯅꯨꯄꯤ ꯆꯣꯡꯊꯣꯔꯛꯑꯦ, ꯁꯨꯝ ꯆꯥꯎꯅ ꯍꯦꯛꯇ ꯍꯥꯏ ꯀꯥꯏꯅ ꯇꯧꯔꯤꯁꯤ꯫ ꯂꯥꯎꯕ ꯈꯣꯡꯕ ꯏꯁꯩ ꯀꯥꯟꯅ ꯀꯟꯅ ꯊꯥꯒꯠꯂꯦ, ꯅꯨꯄꯤ ꯖꯒꯣꯏ ꯁꯥꯗꯅ꯫ ꯑꯗꯩꯗꯤ ꯄꯨꯟꯁꯤꯗ ꯑꯗꯨ ꯃꯨꯊꯠꯄꯁꯨ ꯍꯩꯕ ꯅꯠꯇꯦ, ꯊꯥꯕꯁꯨ ꯍꯩꯕ ꯅꯠꯇꯦ, ꯅꯝꯃꯨꯕꯗ ꯃꯥꯅ ꯊꯣꯛꯆꯔꯕꯅꯦ꯫ ꯃꯨꯊꯠꯄꯅꯤ ꯍꯣꯟ ꯁꯨꯡꯉꯝ ꯉꯝꯗ꯭ꯔꯦ꯫ ꯑꯗꯩ ꯏꯃꯥ ꯃꯁꯤꯡ ꯍꯜꯂꯁꯤꯗ ꯆꯪꯉꯛꯑꯗꯤ ꯃꯧꯔꯨꯕꯤ ꯑꯅꯤ ꯂꯥꯛꯑꯁꯨ ꯐꯤꯂꯝ ꯌꯦꯡꯉ ꯃꯤꯅ ꯍꯥꯏꯅꯔꯅꯤ, ꯀꯃꯥꯏꯅ ꯇꯧꯅꯤ? ꯑꯗꯩꯗꯤ ꯃꯃꯥꯡꯉꯩꯒꯤ ꯍꯅꯨꯕꯤꯁꯤꯡꯅ ꯗꯣꯁꯂꯥꯏ ꯃꯨꯊꯠꯄ ꯍꯩꯇꯗꯅ ꯀꯔꯤꯅ ꯀꯟꯊ꯭ꯔꯥ ꯅꯝꯃꯦꯗꯣ, ꯑꯗꯨꯃꯥꯏꯅ ꯈꯨꯝꯖꯤꯜꯂꯁꯤꯔꯥ ꯑꯩꯅ ꯈꯜꯂꯛꯑꯦ꯫ ꯑꯗꯨꯃꯥꯏꯅ ꯍꯦꯛ ꯇꯧꯔꯤꯉꯩꯗ ꯑꯉꯥꯡ ꯑꯃ ꯆꯪꯉꯛꯑꯦ꯫ ꯑꯗꯨ ꯃꯥꯏ ꯑꯋꯥꯠ ꯑꯄꯥ ꯍꯪꯕ ꯆꯪꯉꯛꯑꯦ꯫ ꯑꯗꯣ ꯃꯥ "ꯁꯥꯔ, ꯀꯔꯤ ꯑꯋꯥꯠ ꯑꯄꯥ ꯂꯩ?" ꯑꯗꯨ ꯑꯗꯥ, ꯀꯣꯐꯤ ꯊꯛꯀꯦꯔꯥ, ꯆꯥ ꯊꯛꯀꯦꯔꯥ ꯍꯪꯕ ꯂꯥꯛꯄꯗ, "ꯅꯪꯒꯤ ꯄꯨꯝꯅꯃꯛ ꯊꯝꯃꯁꯤ, ꯌꯥꯅ ꯃꯨꯊꯠꯂꯨ" ꯁꯤꯅꯤ꯫ ꯑꯗꯨ ꯃꯨꯊꯠꯍꯜꯂꯦ꯫ ꯁꯨꯃꯥꯏꯅ ꯗꯨꯅꯤꯌꯥꯒꯤ 5 ꯁ꯭ꯇꯥꯔ ꯍꯣꯇꯦꯜ ꯍꯥꯏꯖꯔꯤꯁꯤꯗꯤ ꯑꯁꯨꯛ ꯌꯥꯝꯅ ꯅꯨꯡꯉꯥꯏꯅ ꯁꯦꯝꯈ꯭ꯔꯕꯁꯤ, ꯊꯝꯈ꯭ꯔꯕꯁꯤ, ꯅꯣꯡꯉꯥꯜꯂꯕꯒ ꯑꯩꯈꯣꯏ ꯄꯨꯡ ꯃꯁꯤꯡ ꯁꯨꯕꯒ ꯃꯈꯣꯏꯅ ꯂꯧ ꯂꯥꯛꯑꯦ, ꯊꯣꯡ ꯊꯤꯜꯂꯛꯑꯦ꯫ ꯄꯦꯁꯦꯟꯖꯔ ꯅꯈꯣꯏ ꯃꯇꯝ ꯑꯣꯏꯔꯦ ꯊꯣꯛꯑꯣ꯫ ꯑꯗꯨꯗ ꯄꯨꯟ ꯆꯠꯈ꯭ꯔꯦ, ꯑꯩꯈꯣꯏ ꯂꯩ ꯊꯧꯒꯦ ꯌꯥꯗꯦ, ꯅꯨꯡꯉꯥꯏꯕ ꯈꯣꯠꯅꯤ꯫ तो दुनिया तो ये है भाई, लेकिन आखिरत ꯑꯜꯂꯥꯍꯒꯤ ꯖꯟꯅꯠꯇꯨꯗꯤ ꯑꯃꯨꯛꯇꯪ ꯆꯪꯈ꯭ꯔꯕ ꯃꯤꯁꯛꯇꯨꯕꯨ ꯑꯃꯨꯛ ꯍꯟꯅ ꯑꯜꯂꯥꯍꯅ ꯇꯥꯟꯊꯣꯔꯛꯑꯔꯣꯏ꯫ ꯑꯣꯔ ꯃꯁꯥꯅꯁꯨ ꯑꯃꯨꯛ ꯍꯟꯅ ꯁꯤꯗ ꯑꯩ ꯊꯣꯛꯀꯦ ꯈꯜꯂꯔꯣꯏꯕ꯫ ꯑꯗꯨꯒꯤ ꯅꯨꯡꯉꯥꯏꯕꯁꯦ ꯑꯗꯨꯝ ꯅꯣꯡꯃ ꯅꯣꯡꯃꯒꯤ ꯍꯦꯟꯒꯠꯂꯛꯀꯗꯧꯔꯤꯕꯅꯤ꯫ ꯖꯋꯥꯅꯤ ꯅꯣꯡꯃ ꯅꯣꯡꯃ ꯍꯦꯟꯒꯠꯂꯛꯀꯗꯧꯔꯤꯕꯅꯤ ꯖꯟꯅꯠꯁꯦ ꯗꯣꯁꯇꯣ꯫ ꯗꯨꯅꯤꯌꯥꯁꯤꯗꯅꯕꯨ 1,00,000 ꯅꯨꯡꯉꯥꯏꯕ ꯃꯐꯝꯗ ꯂꯩꯇꯥꯔꯁꯨ ꯑꯗꯨꯝ ꯍꯅꯨꯔꯛꯀꯅꯤ, ꯑꯗꯨꯝ ꯁꯣꯟꯊꯔꯛꯀꯅꯤ, ꯑꯗꯨꯝ ꯗꯥꯎꯟ ꯑꯣꯏꯔꯛꯀꯅꯤ꯫ ꯄꯥꯡꯒꯜ ꯊꯧꯅꯥ ꯂꯣꯏꯅ ꯍꯟꯊꯔꯛꯀꯅꯤ꯫ ꯑꯣꯔ 5 ꯁ꯭ꯇꯥꯔꯗ ꯂꯩꯔꯁꯨ, 7 ꯁ꯭ꯇꯥꯔ ꯂꯩꯔꯁꯨ, ꯅꯤꯅꯤ ꯃꯉꯥ ꯂꯩꯔꯛꯀꯅꯤ, ꯇꯜꯂꯛꯀꯅꯤ, ꯂꯩꯔꯛꯑꯣꯏꯕ, ꯂꯩꯅꯤꯡꯉꯛꯑꯣꯏꯕ꯫ ꯂꯦꯀꯤꯟ ꯑꯜꯂꯥꯍꯒꯤ ꯖꯟꯅꯠꯇꯨꯗꯗꯤ ꯚꯥꯏ, ꯆꯪꯈ꯭ꯔ ꯃꯇꯨꯡꯗ ꯆꯍꯤ 100 ꯁꯨꯔꯦ, 1000 ꯁꯨꯔꯦ, ꯂꯩꯅꯤꯡꯗ꯭ꯔꯦ ꯍꯥꯏꯕ ꯁꯨꯡꯂꯩ ꯂꯩꯔꯣꯏ꯫ ꯕꯜꯀꯤ ꯍꯦꯟꯅ ꯍꯦꯟꯅ ꯁꯨꯝ ꯅꯨꯡꯉꯥꯏꯈꯠꯂꯛꯀꯅꯤ꯫ ꯂꯩꯔꯤꯕ ꯍꯦꯟꯅ ꯅꯨꯡꯉꯥꯏꯔꯛꯈ꯭ꯔꯦ꯫ ꯍꯛꯆꯥꯡꯗꯁꯨ ꯍꯦꯟꯅ ꯍꯦꯟꯅ ꯄꯥꯡꯒꯜꯁꯦ ꯑꯜꯂꯥꯍꯅ ꯄꯤꯔꯛꯀꯅꯤ꯫ ꯅꯥꯕ ꯂꯩꯔꯔꯣꯏ꯫ ꯑꯣꯔ ꯀꯣꯛ ꯐꯥꯎ ꯆꯤꯛꯄ ꯂꯩꯔꯣꯏ ꯖꯟꯅꯠꯇ ꯗꯣꯁꯇꯣ, ꯂꯣꯛ ꯈꯨꯕ ꯂꯩꯔꯣꯏ, ꯀꯔꯤꯒꯨꯝꯕ ꯑꯝꯇ ꯅꯨꯡꯉꯥꯏꯇꯕ ꯑꯝꯇ ꯂꯩꯔꯣꯏꯗꯕ ꯑꯗꯨꯒꯨꯝꯕ ꯄꯨꯟꯁꯤꯗꯣ ꯑꯜꯂꯥꯍꯅ ꯄꯤꯒꯗꯧꯔꯤ꯫ ꯀꯅꯥꯗ? ꯏꯃꯥꯟ ꯄꯨꯔꯛꯑꯒ ꯑꯐꯕ ꯑꯃꯜ ꯇꯧꯔꯤ ꯃꯤꯑꯣꯏꯁꯤꯡꯗꯨꯗ꯫ ꯏꯟꯁꯥ ꯑꯜꯂꯥꯍ ꯑꯩꯈꯣꯏ ꯏꯃꯥꯟ ꯋꯥꯂꯥꯗꯤ ꯑꯣꯏꯔꯦ꯫ ꯑꯐꯕ ꯑꯃꯜꯁꯤ ꯌꯥꯝ ꯇꯧꯔꯁꯤꯔꯣ? ꯑꯐꯕ ꯑꯃꯜꯒꯤ ꯃꯇꯥꯡꯁꯤ ꯂꯥꯛꯄ ꯀꯥꯟꯗꯅꯦ ꯍꯦꯛꯇ ꯇꯜꯂꯤꯁꯤ꯫ ꯍꯦꯛꯇ ꯇꯜꯂꯤꯁꯤ꯫ ꯑꯐꯕ ꯑꯃꯜꯅꯦꯕ꯫ ꯅꯃꯥꯖ ꯁꯣꯟꯁꯤ ꯂꯥꯎꯕꯅ ꯃꯨꯑꯖꯤꯟꯅ ꯀꯧꯔꯤꯁꯤ꯫ ꯂꯦꯀꯤꯟ ꯍꯧꯒꯠꯄ꯭ꯔꯥ ꯑꯩꯈꯣꯏ? ꯈꯣꯟꯊꯝ ꯂꯥꯏ ꯑꯌꯥꯝꯕ ꯑꯃ ꯍꯧꯒꯠꯂꯨꯔꯦ ꯍꯧꯖꯤꯛ꯫ ꯂꯩꯍꯥꯝꯅ ꯍꯦꯟꯅ ꯅꯨꯡꯁꯤꯈ꯭ꯔꯅꯦ꯫ ꯃꯄꯥꯅ ꯍꯧꯗꯣꯛꯏ, "ꯏꯕꯨꯡꯉꯣ ꯍꯧꯒꯠꯂꯣ꯫" "ꯍꯣꯏ ꯕꯕꯥ, ꯅꯪ ꯆꯠꯈ꯭ꯔꯣ, ꯆꯠꯂꯣ꯫ ꯊꯨꯅ ꯆꯠꯈ꯭ꯔꯣ" ꯁꯤꯅꯦ꯫ ꯍꯧꯒꯠꯇꯦ꯫ ꯍꯧꯒꯠꯇ꯭ꯔꯤꯁꯤ ꯀꯔꯤ ꯃꯔꯝꯗꯩꯅꯣ? ꯑꯩꯒꯤ ꯏꯃꯥꯟ, ꯅꯪꯒꯤ ꯏꯃꯥꯟꯁꯤ ꯀꯝꯖꯣꯔꯅꯦ꯫ ꯏꯃꯥꯟ ꯑꯁꯣꯟꯕꯗꯨꯅ ꯑꯩꯕꯨ ꯐꯃꯨꯡꯗ ꯏꯟꯈꯠꯂꯛꯄ ꯉꯝꯗꯦ꯫ "ꯍꯦ, ꯍꯧꯒꯠꯂꯣ, ꯑꯖꯥꯟ ꯂꯥꯎꯔꯦ, ꯁꯣꯜꯍꯧꯗ꯭ꯔꯦ, ꯅꯪ ꯖꯍꯟꯅꯝ ꯆꯠꯂꯅꯤ" ꯍꯥꯏꯕꯁꯤ ꯑꯩꯒꯤ ꯏꯃꯥꯟꯁꯤꯅ ꯑꯩꯉꯣꯟꯗ ꯍꯥꯏꯕ ꯉꯝꯗ꯭ꯔꯦ꯫ ꯃꯔꯝꯗꯤ ꯏꯃꯥꯟ ꯀꯝꯖꯣꯔ꯫ ꯋꯖꯨ ꯇꯧ, ꯒꯨꯁꯜ ꯇꯧ꯫ ꯃꯁꯤ ꯇꯧꯔꯒ ꯅꯪ ꯃꯩꯗꯩ ꯍꯤꯡꯒꯅꯤ, ꯑꯜꯂꯥꯍꯅ ꯌꯥꯕꯤꯒꯅꯤ ꯍꯥꯏꯕꯁꯦ ꯑꯩꯒꯤ ꯏꯃꯥꯟꯁꯤꯅ ꯃꯄꯥꯡꯒꯜ ꯀꯜꯂꯗꯤ ꯑꯆꯦꯠꯄ ꯑꯃ ꯑꯣꯏꯅ ꯑꯩꯉꯣꯟꯗ ꯍꯥꯏꯔꯛꯀꯅꯤ, ꯑꯩꯉꯣꯟꯗ ꯏꯟꯈꯠꯂꯛꯀꯅꯤ, ꯑꯩ ꯍꯧꯒꯠꯀꯅꯤ꯫ ꯀꯤꯒꯅꯦꯕ ꯑꯜꯂꯥꯍꯕꯨ, ꯖꯍꯟꯅꯝꯕꯨ ꯀꯤꯒꯅꯦꯕ ꯏꯃꯥꯟꯁꯤꯅ ꯀꯜꯂꯗꯤ꯫ ꯏꯃꯥꯟ ꯀꯝꯖꯣꯔ ꯑꯣꯏꯈ꯭ꯔꯃꯤꯅ ꯑꯖꯥꯟꯁꯨ ꯂꯥꯎꯔꯤ, ꯕꯕꯥꯅꯁꯨ ꯑꯃꯨꯛꯀ ꯍꯧꯗꯣꯛꯏ, ꯏꯃꯥꯅꯁꯨ ꯍꯧꯗꯣꯛꯏ, ꯂꯦꯀꯤꯟ ꯂꯣꯏꯅ ꯇꯨꯝꯅ ꯂꯩ꯫ ꯀꯗꯥꯏ ꯐꯥꯎ ꯇꯨꯝꯃꯦ ꯍꯥꯏꯕ ꯀꯥꯟꯗ ꯍꯧꯖꯤꯛꯁꯤꯗꯤ ꯃꯧꯔꯨꯕꯤ ꯐꯥꯎ ꯇꯨꯝꯗꯅ ꯃꯌꯥꯝ ꯅꯃꯥꯖ ꯁꯣꯟꯅꯗ꯭ꯔꯦ꯫ ꯑꯩ ꯋꯥꯔꯧꯒꯅꯨ, ꯃꯧꯔꯨꯕꯤ ꯑꯃꯁꯨ ꯌꯥꯎꯔꯤ꯫ ꯃꯧꯔꯨꯕꯤꯗꯨꯁꯨ ꯑꯃꯜ ꯏꯕꯥꯗꯠ ꯈꯤꯇꯪ ꯀꯝꯖꯣꯔ ꯑꯣꯏꯈꯤꯗꯅ꯫ ꯂꯤꯂꯣꯡꯗ ꯑꯍꯜ ꯑꯃꯅ ꯑꯩꯉꯣꯟꯗ ꯍꯥꯏ, ꯆꯍꯤ ꯈꯔꯒꯤ ꯃꯃꯥꯡꯗ꯫ ꯀꯥꯗ ꯆꯪꯁꯤꯜꯂꯒ, "ꯃꯨꯐꯇꯤ ꯁꯥꯍꯕ, ꯏꯆꯥꯅꯨꯄꯤ ꯂꯩꯁꯥꯕꯤ ꯑꯍꯨꯝ ꯃꯔꯤ ꯂꯩꯔꯦ꯫ ꯑꯩꯁꯦ ꯊꯨꯅ ꯊꯥꯖꯅꯤꯡꯉꯤ, ꯁꯣꯏ ꯉꯥꯝ ꯂꯥꯛꯇ꯭ꯔꯤꯉꯩꯗ꯫ ꯑꯗꯨꯅ ꯃꯧꯔꯨꯕꯤ ꯅꯃꯥꯖꯤ ꯂꯩꯔꯗꯤ ꯑꯃꯠꯇ ꯑꯩꯉꯣꯟꯗ ꯁꯤꯜꯂꯛꯎ, ꯑꯍꯥꯟꯕ ꯑꯍꯟꯁꯤ ꯍꯥꯟꯅ ꯊꯥꯖꯒꯦ" ꯁꯤꯅꯦ꯫ ꯑꯩꯅ ꯑꯉꯛꯄ ꯑꯣꯏ, "ꯀꯔꯤꯅꯣ ꯍꯅꯨꯕ ꯅꯪ ꯍꯥꯏꯔꯤꯁꯤ? ꯃꯧꯔꯨꯕꯤ ꯅꯃꯥꯖꯤ, ꯃꯧꯔꯨꯕꯤ ꯅꯃꯥꯖꯤ ꯑꯣꯏꯕ ꯌꯥꯎꯕ꯭ꯔꯣ?" ꯁꯤꯅꯦ꯫ ꯑꯗꯨ ꯃꯥꯅ, "ꯑꯁꯦꯡꯕꯅ ꯃꯦꯁꯥꯕ, ꯑꯩꯈꯣꯏ ꯂꯩꯀꯥꯏꯗꯗꯤ ꯃꯧꯔꯨꯕꯤ ꯕꯦꯅꯃꯥꯖꯤ ꯃꯌꯥꯝ ꯂꯩꯔꯦ" ꯁꯤꯅꯦ꯫ ꯃꯁꯖꯤꯗ ꯑꯝꯇ ꯊꯣꯛꯂꯛꯇꯦ, ꯑꯖꯥꯟ ꯂꯥꯎꯔꯤ ꯊꯣꯛꯂꯛꯇꯦ꯫ ꯑꯗꯣ ꯁꯨꯃꯥꯏꯅ ꯇꯧꯗꯅ ꯃꯁꯖꯤꯗꯇ ꯍꯦꯟꯗꯣꯛ ꯍꯦꯟꯗꯣꯛ ꯑꯗꯨꯝ ꯆꯠꯈ꯭ꯔꯦ, ꯑꯖꯥꯟ ꯂꯥꯎꯔꯤ, ꯖꯃꯥꯠ ꯑꯦꯝꯃꯤ ꯆꯪꯉꯛꯇꯦ꯫ ꯑꯗꯨꯝꯕ ꯃꯧꯔꯨꯕꯤ ꯃꯌꯥꯝ ꯂꯩꯔꯦ ꯑꯩꯈꯣꯏ ꯁꯤꯗꯗꯤ꯫ ꯑꯗꯨꯅꯅꯤ ꯑꯩꯅ ꯍꯥꯏꯖꯔꯤꯁꯤ, ꯃꯧꯔꯨꯕꯤ ꯅꯃꯥꯖꯤ ꯑꯣꯏꯕ ꯍꯥꯏꯅ꯫ ꯌꯦꯡꯉꯨ, ꯁꯤ ꯀꯗꯥꯏ ꯌꯧꯈ꯭ꯔꯕꯅꯣ ꯏꯃꯥꯟꯒꯤ ꯀꯝꯖꯣꯔꯤꯁꯤ? ꯎꯝꯃꯠ ꯑꯁꯤꯒꯤ ꯔꯍꯕꯔ ꯑꯣꯏꯔꯤꯕ, ꯎꯝꯃꯠ ꯑꯁꯤꯒꯤ ꯃꯄꯤ ꯃꯄꯥ ꯑꯣꯏꯔꯤꯕ, ꯆꯍꯤ 10ꯃꯨꯛ ꯗꯤꯟ ꯇꯝꯃꯛꯎꯔꯕ, ꯃꯥ ꯐꯥꯎꯕ ꯍꯧꯖꯤꯛ ꯅꯃꯥꯖ ꯆꯥꯡ ꯅꯥꯏꯅ ꯁꯣꯟꯖꯜꯂꯛꯇ꯭ꯔꯦ, ꯖꯃꯥꯠ ꯁꯣꯜꯂꯛꯇ꯭ꯔꯦ꯫ ꯑꯇꯩ ꯑꯋꯥꯝ ꯁꯋꯥꯝꯒꯤ ꯍꯥꯂꯠꯅ ꯀꯔꯤꯅꯣ ꯑꯣꯏꯗꯣꯏꯁꯦ? ꯇꯣ ꯚꯥꯏ, ꯖꯟꯅꯇꯨꯜ ꯐꯤꯔꯗꯧꯁ ꯐꯪꯅꯕ, ꯑꯜꯂꯥꯍꯅ ꯌꯥꯕꯤꯅꯕ, ꯖꯟꯅꯠꯀꯤ ꯍꯨꯔ ꯐꯪꯅꯕ, ꯁꯅꯥꯒꯤ ꯌꯨꯝ ꯐꯪꯅꯕ, ꯄꯨꯝꯅꯃꯛꯇꯨꯒꯤꯗꯃꯛꯇ ꯉꯁꯤ ꯇꯧꯍꯧꯕ ꯇꯥꯏ ꯑꯐ ꯑꯐꯕ ꯑꯃꯜ꯫ ꯑꯐꯕ ꯑꯃꯜ ꯑꯁꯤ ꯀꯩꯅꯣ ꯑꯃꯨꯛ ꯈꯟꯅꯁꯦ꯫ ꯑꯩꯅ ꯐꯔꯦ, ꯅꯪꯅ ꯐꯔꯦ ꯍꯥꯏꯕꯗꯨ ꯑꯐꯕ ꯑꯃꯜ ꯀꯧꯒꯗ꯭ꯔꯥ? ꯀꯧꯔꯣꯏ꯫ ꯁꯔꯀꯥꯔꯅ ꯐꯩ ꯍꯥꯏꯕꯗꯨ ꯀꯧꯒꯗ꯭ꯔꯥ? ꯀꯧꯔꯣꯏ꯫ ꯑꯜꯂꯥꯍ ꯄꯥꯛꯅ ꯇꯧ ꯍꯥꯏꯕ ꯍꯨꯀꯨꯝ, ꯑꯣꯔ ꯔꯁꯨꯜ ꯁꯜꯂꯜꯂꯥꯍꯨ ꯑꯂꯩꯍꯤ ꯋꯁꯜꯂꯝ ꯇꯧ ꯍꯥꯏꯕ ꯍꯨꯀꯝ, ꯍꯥꯏꯔꯤꯕ ꯊꯕꯛꯇꯨ ꯑꯜꯂꯥꯍꯒꯤ ꯅꯕꯤꯅ ꯇꯧꯔꯝꯕ ꯅꯤꯌꯣꯝꯗꯁꯨ ꯇꯧꯔꯕ, ꯇꯧꯔꯤꯕ ꯅꯤꯌꯣꯝꯗꯨꯁꯨ ꯑꯜꯂꯥꯍꯒꯤ ꯅꯕꯤꯒꯤ ꯅꯤꯌꯣꯝꯒ ꯆꯞ ꯃꯥꯟꯅꯍꯜꯂꯕꯀꯣ, ꯇꯧꯕꯒꯤ ꯃꯛꯁꯠꯁꯨ ꯑꯜꯂꯥꯍꯅ ꯌꯥꯕꯤꯅꯕ ꯑꯣꯏꯔꯕ, ꯑꯗꯨꯒꯤ ꯃꯇꯝꯗ ꯍꯥꯏꯔꯤꯕ ꯊꯕꯛꯁꯦ ꯑꯐꯕ ꯊꯕꯛ ꯀꯧꯋꯦꯕ꯫ ꯑꯗꯨ ꯅꯠꯇ꯭ꯔꯕꯗꯤ ꯑꯩꯈꯣꯏ ꯃꯌꯥꯝ ꯑꯃꯅ ꯄꯨꯟꯁꯤꯜꯂꯒ ꯁꯤ ꯊꯕꯛꯁꯤ ꯐꯔꯦꯅ ꯐꯩꯁꯂꯥ ꯇꯧꯁꯤ, ꯑꯐꯕ ꯑꯣꯏꯔꯣꯏꯕ꯫ ꯑꯗꯨꯅꯅꯤ ꯕꯤꯗꯥꯠ ꯍꯥꯏꯕ ꯃꯌꯥꯝꯁꯤ ꯎꯝꯃꯠꯅꯗꯤ ꯐꯩꯌꯦꯅ ꯇꯧꯔꯤꯃꯦ, ꯏꯄꯥ ꯏꯄꯨꯗꯤ ꯇꯧꯔꯛꯄꯅꯤ, ꯑꯩꯈꯣꯏ ꯊꯥꯗꯣꯛꯄ ꯉꯝꯃꯣꯏ, ꯐꯩ ꯍꯥꯏꯔꯤꯃꯦ꯫ ꯂꯦꯀꯤꯟ ꯁꯔꯤꯌꯠꯅ ꯌꯥꯗꯦ, ꯑꯜꯂꯥꯍꯅ ꯌꯥꯗꯦ ꯍꯥꯏꯔꯤꯃꯤꯅ ꯑꯗꯨ ꯒꯨꯅꯥꯅꯤ꯫ ꯑꯣ, ꯒꯨꯅꯥ ꯑꯣꯏꯕꯇ ꯅꯠꯇꯅ ꯖꯍꯟꯅꯝ ꯆꯠꯀꯅꯤ ꯍꯥꯏꯔꯤꯃꯦ꯫ ꯀꯨꯜꯂꯨ ꯕꯤꯗꯥꯠꯇꯤꯟ ꯗꯂꯥꯂꯥ꯫ ꯕꯤꯗꯥꯠ ꯈꯨꯗꯤꯡꯃꯛꯁꯦ ꯂꯃꯨꯛꯅꯕꯅꯤ꯫ ꯑꯣꯔ ꯖꯂꯥꯂꯠ ꯑꯣꯏꯔꯕ ꯂꯃꯨꯛꯅꯕ ꯈꯨꯗꯤꯡꯃꯛꯀꯤ ꯊꯤꯀꯥꯅ ꯖꯍꯟꯅꯝꯅꯤ ꯍꯥꯏꯔꯤꯃꯦ ꯍꯗꯤꯁꯇꯀꯣ꯫ ꯍꯥꯂꯥꯡꯀꯤ ꯑꯩꯈꯣꯏꯗꯤ ꯐꯩ ꯍꯥꯏꯔꯤꯃꯦ꯫ ꯏꯄꯥ ꯏꯄꯨꯅꯁꯨ ꯇꯧꯔꯝꯃꯤ꯫ ꯑꯣꯔ ꯑꯩꯈꯣꯏ ꯐꯨꯂꯥꯟ ꯐꯨꯂꯥꯟ ꯃꯧꯔꯨꯕꯤ ꯃꯌꯥꯝ ꯍꯤꯡꯕ ꯍꯣꯏꯁꯨ ꯇꯧꯏ꯫ ꯑꯐꯕ ꯊꯕꯛꯅꯤ ꯇꯧꯒꯗꯕꯅꯤ ꯁꯤꯅꯦ꯫ ꯂꯦꯀꯤꯟ ꯎꯂꯃꯥ ꯃꯌꯥꯝꯅ ꯑꯗꯨ ꯕꯤꯗꯥꯠꯅꯤ ꯌꯥꯗꯦ ꯑꯗꯨ꯫ ꯇꯣ ꯑꯩꯈꯣꯏꯅ ꯐꯩ ꯍꯥꯏꯕ ꯏꯄꯥ ꯏꯄꯨꯅ ꯇꯧꯔꯝꯃꯤ ꯍꯥꯏꯗꯨ ꯑꯗꯨ ꯅꯠꯇꯦꯕ ꯑꯐꯕ ꯍꯥꯏꯁꯦ, ꯈꯪꯕ? ꯑꯐꯕ ꯍꯥꯏꯗꯤ ꯑꯜꯂꯥꯍꯒꯤ ꯅꯕꯤꯅ ꯇꯧꯔꯝꯕ, ꯑꯜꯂꯥꯍ ꯑꯃꯁꯨꯡ ꯃꯍꯥꯛꯀꯤ ꯔꯁꯨꯜꯅ ꯇꯧꯒꯅꯨ ꯍꯨꯀꯨꯝ ꯄꯤꯔꯝꯕ, ꯇꯧꯕꯒꯤ ꯅꯤꯌꯣꯝꯁꯦ ꯅꯕꯤꯒꯤ ꯇꯔꯤꯀꯥ ꯑꯣꯏꯕ, ꯇꯧꯕꯒꯤ ꯃꯛꯁꯠꯁꯨ ꯏꯈ꯭ꯂꯥꯁ, ꯑꯜꯂꯥꯍꯒꯤꯗꯃꯛꯇ ꯑꯣꯏꯕ, ꯑꯗꯨꯒꯤ ꯃꯇꯝꯗ ꯍꯥꯏꯔꯤꯕ ꯊꯕꯛꯇꯣ ꯏꯈ꯭ꯂꯥꯁ, ꯀꯔꯤꯅꯤ, ꯑꯐꯕ ꯑꯃꯜ ꯀꯧꯕꯅꯦ꯫ ꯑꯗꯨꯅ ꯑꯜꯂꯥꯍꯅ ꯍꯥꯏꯔꯤꯕ ꯁꯔꯠ ꯑꯁꯤ ꯀꯩꯅꯣ? ꯖꯟꯅꯠ ꯐꯪꯅꯕꯒꯤꯗꯃꯛꯇ, ꯑꯖꯥꯕꯇ ꯍꯤꯡꯅꯕꯒꯤꯗꯃꯛꯇ ꯏꯃꯥꯟ ꯋꯥꯂꯥꯁꯨ ꯑꯣꯏꯕ, ꯑꯐꯕ ꯑꯃꯜꯁꯨ ꯇꯧꯕ ꯍꯥꯏꯕꯅꯦ꯫ ꯏꯟꯁꯥ ꯑꯜꯂꯥꯍ, ꯍꯥꯏꯔꯤꯕ ꯅꯤꯌꯣꯝꯁꯤꯒꯤ ꯃꯇꯨꯡ ꯏꯟꯅ ꯑꯩꯈꯣꯏ ꯑꯐꯕ ꯑꯃꯜꯁꯤꯡ ꯇꯧꯔꯁꯤꯀꯣ, ꯏꯟꯁꯥ ꯑꯜꯂꯥꯍ꯫ ꯑꯁꯨꯃꯥꯏꯅ ꯍꯥꯏꯔꯤꯕ ꯖꯟꯅꯠꯇꯨꯗ ꯆꯠꯈꯤꯕ ꯇꯥꯔꯗꯤ ꯑꯩ ꯍꯃꯦꯁꯥꯒꯤ ꯅꯨꯡꯉꯥꯏ ꯐꯪꯈ꯭ꯔꯅꯤ꯫ ꯖꯋꯥꯟ ꯑꯣꯟꯈ꯭ꯔꯅꯤ꯫ ꯍꯅꯨꯔꯕ ꯍꯅꯨꯔꯕꯤ ꯃꯌꯥꯝꯁꯦ ꯁꯤꯕ ꯃꯇꯝꯗ ꯁꯣꯝꯗꯗꯤ, ꯑꯥꯗꯗꯤ ꯂꯣꯏ ꯇꯦꯛ ꯇꯦꯛ ꯂꯥꯎꯕ ꯖꯋꯥꯟ ꯑꯣꯟꯈ꯭ꯔꯗꯕꯅꯦ꯫ ꯅꯨꯄꯤꯁꯨ ꯅꯤꯄꯥꯁꯨ ꯂꯣꯏ ꯄꯥꯈꯪ, ꯍꯥꯎꯁꯐꯨꯜ꯫ ꯑꯗꯨꯒꯨꯝꯕ ꯄꯥꯡꯒꯜ ꯊꯧꯅꯥ ꯑꯣꯔ ꯅꯨꯡꯉꯥꯏꯕ ꯄꯨꯝꯅꯃꯛꯇꯣ ꯄꯤꯒꯗꯧꯔꯤꯁꯤ ꯀꯅꯥꯗꯅꯣ? ꯏꯃꯥꯟ ꯋꯥꯂꯥ, ꯑꯃꯜ ꯋꯥꯂꯥꯗꯅꯤ꯫ ꯇꯣ ꯑꯐꯕ ꯑꯃꯜ ꯃꯌꯥꯝꯗꯨꯒꯤ ꯃꯅꯨꯡꯗꯒꯤ ꯗꯣꯁꯇꯣ, ꯗꯥꯋꯠꯀꯤ ꯊꯕꯛꯁꯤꯁꯨ ꯑꯐꯕ ꯑꯃꯜ ꯑꯃꯅꯤ꯫ ꯑꯜꯂꯥꯍꯅ ꯃꯥꯒꯤ ꯅꯕꯤꯁꯤ ꯑꯃꯨꯛ ꯈꯟꯒꯠꯂꯒ ꯇꯧꯍꯟꯕ ꯊꯕꯛ ꯑꯃꯅꯦ ꯗꯥꯋꯠꯀꯤ ꯊꯕꯛꯁꯦ꯫ ꯑꯕꯨ ꯖꯍꯜꯗ ꯇꯧꯍꯟꯗꯦ, ꯑꯕꯨ ꯂꯍꯕꯇ ꯇꯧꯍꯟꯗꯦ, ꯃꯥꯒꯤ ꯗꯨꯁꯃꯟꯗ ꯁꯤꯟꯅꯗꯕ, ꯃꯥꯒꯤ ꯃꯔꯨꯞꯁꯤꯡꯗ ꯁꯤꯟꯅꯕ ꯊꯕꯛ ꯑꯃꯅꯦ ꯗꯥꯋꯠꯀꯤ ꯊꯕꯛꯁꯤ ꯗꯣꯁꯇꯣ꯫ ꯇꯣ ꯑꯜꯂꯥꯍ ꯔꯕꯨꯜ ꯑꯥꯂꯃꯤꯟꯅ ꯃꯥꯒꯤ ꯈ꯭ꯋꯥꯏꯗꯒꯤ ꯍꯦꯟꯅ ꯅꯨꯡꯁꯤꯕ ꯃꯔꯨꯞ ꯑꯃ ꯑꯣꯏꯔꯤꯕ ꯅꯕꯤꯁꯤꯡꯗ ꯁꯤꯟꯅꯕ ꯊꯕꯛꯇꯨ, ꯅꯕꯤ ꯂꯩꯇ꯭ꯔꯕꯅꯤꯅ ꯍꯧꯖꯤꯛ ꯑꯩꯈꯣꯏꯗ, ꯎꯝꯃꯠ ꯑꯁꯣꯟꯕ ꯑꯩꯈꯣꯏꯗ, ꯑꯄꯪꯕ ꯑꯩꯈꯣꯏꯗ, ꯍꯩꯇꯕ ꯑꯩꯈꯣꯏꯗ ꯅꯕꯤꯅ ꯇꯧꯔꯝꯕ ꯊꯕꯛꯇꯨ ꯅꯈꯣꯏꯁꯨ ꯇꯧꯑꯅ ꯑꯩꯈꯣꯏꯗ ꯆꯥꯟꯁ ꯑꯃ ꯐꯪꯍꯟꯕꯤꯔꯤꯁꯤ ꯑꯩꯈꯣꯏ ꯂꯥꯏꯕꯛ ꯊꯤꯕ꯭ꯔꯥ ꯅꯠꯇ꯭ꯔꯒ ꯂꯥꯏꯕꯛ ꯐꯕ꯭ꯔꯥ? ꯂꯥꯏꯕꯛ ꯐꯕꯅꯦ꯫ ꯑꯗꯨ ꯑꯣꯏꯇꯥꯔꯗꯤ ꯁꯤꯒꯤ ꯂꯥꯏꯕꯛ ꯐꯕꯒꯤ ꯊꯕꯛ ꯑꯃ ꯑꯜꯂꯥꯍꯅ ꯑꯩꯈꯣꯏꯗ ꯄꯤꯔꯦ, ꯑꯩꯈꯣꯏ ꯇꯧꯐꯝ ꯊꯣꯛꯄ꯭ꯔꯥ ꯊꯣꯛꯇꯕ꯭ꯔꯥ? ꯇꯧꯐꯝ ꯊꯣꯛꯑꯦ꯫ ꯇꯣ ꯀꯨꯔꯥꯟ ꯀꯔꯤꯝꯗ ꯁꯤꯒꯤ ꯊꯕꯛꯁꯤꯒꯤꯗꯃꯛꯇ ꯍꯨꯀꯨꯝꯁꯤ ꯀꯌꯥꯔꯛꯅꯣ ꯄꯤꯔꯤꯁꯤ? "وأمر بالمعروف ونه عن المنكر"꯫ ꯑꯐꯕ ꯊꯕꯛ ꯇꯧꯅꯕ ꯃꯤꯌꯥꯝꯗ ꯍꯥꯏꯌꯨ, ꯑꯣꯔ ꯐꯠꯇꯕꯗꯤ ꯊꯤꯡꯉꯨ, ꯁꯤ ꯑꯜꯂꯥꯍꯒꯤ ꯍꯨꯀꯨꯝꯅꯦ꯫ ꯑꯩꯈꯣꯏꯗ, ꯅꯉꯣꯟꯗ, ꯑꯩꯉꯣꯟꯗ, ꯂꯣꯏꯅꯃꯛꯇ ꯑꯜꯂꯥꯍꯒꯤ ꯍꯨꯀꯨꯝꯅꯦ ꯁꯤꯁꯤꯀꯣ꯫ ꯄꯨꯔꯦ ꯗꯨꯅꯤꯌꯥꯒꯤ ꯃꯤ ꯈꯨꯗꯤꯡꯃꯛꯇ ꯁꯤ ꯑꯜꯂꯥꯍꯒꯤ ꯍꯨꯀꯨꯝꯅꯦ꯫ ꯑꯩꯅ ꯈꯪꯕ, ꯑꯩꯅ ꯉꯝꯕꯗꯨꯒꯤ ꯊꯥꯛꯇꯨꯗ ꯁꯤꯒꯤ ꯊꯕꯛꯁꯤ ꯇꯧꯒꯗꯕꯅꯦ꯫ ꯑꯣꯔ ꯁꯤꯒꯤ ꯊꯕꯛꯁꯤ ꯇꯧꯔꯤ ꯃꯤꯗꯨ ꯃꯗꯨꯒꯤ ꯏꯃꯥꯟ ꯊꯥꯛꯁꯤ ꯋꯥꯡꯗ ꯂꯩꯒꯅꯤ꯫ ꯏꯃꯥꯟꯒꯤ ꯊꯥꯛꯁꯦ ꯋꯥꯡꯗ ꯑꯗꯨꯝ ꯂꯩꯒꯅꯤ꯫ ꯁꯤ ꯊꯥꯗꯣꯛꯈ꯭ꯔꯒꯅ ꯃꯥꯒꯤ ꯏꯃꯥꯟꯁꯨ ꯗꯥꯎꯟ ꯑꯣꯏꯈ꯭ꯔꯅꯤ꯫ ꯅꯨꯄꯤ ꯑꯣꯏꯔꯣ, ꯅꯤꯄꯥ ꯑꯣꯏꯔꯣ, ꯑꯔꯥꯏꯕ ꯊꯕꯛ, ꯖꯃꯥ ꯊꯣꯛꯀꯅꯨ꯫ ꯍꯥꯂꯠ ꯈꯨꯗꯤꯡꯃꯛꯇ ꯁꯤꯒꯤ ꯊꯕꯛꯁꯤ ꯇꯧ ꯌꯥꯏ꯫ ꯗꯥꯋꯠꯀꯤ ꯊꯕꯛꯁꯤ ꯑꯩꯈꯣꯏꯅ ꯖꯃꯥ ꯊꯣꯛꯄꯁꯤ ꯈꯛꯇꯅꯤ ꯈꯜꯂꯤꯁꯤꯗꯤ ꯆꯥꯝꯗ ꯆꯥꯝꯃ ꯂꯥꯜꯂꯦ꯫ ꯖꯃꯥ ꯊꯣꯛꯇ꯭ꯔꯁꯨ, ꯊꯣꯛꯑꯕꯁꯨ, ꯌꯨꯝꯗ ꯂꯩꯔꯁꯨ, ꯂꯪꯐꯩꯗ ꯂꯩꯔꯁꯨ, ꯑꯃꯔ ꯕꯤꯜ ꯃꯥꯔꯨꯐ ꯅꯍꯤ ꯑꯅꯤꯜ ꯃꯨꯟꯀꯔ ꯂꯣꯏꯅ ꯃꯤ ꯈꯨꯗꯤꯡꯃꯛ ꯇꯧ ꯉꯝꯃꯦ, ꯂꯣꯏꯅꯃꯛ ꯉꯝꯃꯦ꯫ ꯇꯣ ꯖꯃꯥ ꯊꯣꯛꯏꯁꯤꯗꯤ ꯍꯥꯏꯔꯤꯕ ꯊꯕꯛꯇꯨ ꯇꯝꯅꯕꯒꯤ ꯊꯣꯛꯏꯃꯤ꯫ ꯑꯃꯔ ꯕꯤꯜ ꯃꯥꯔꯨꯐ ꯇꯧꯕꯗ ꯀꯔꯝ ꯍꯥꯏꯅ ꯇꯧꯒꯅꯤ, ꯀꯔꯝ ꯍꯥꯏꯅ ꯃꯤꯅꯨꯡꯁꯤꯒ ꯂꯣꯏꯅ ꯇꯧꯒꯅꯤ, ꯀꯔꯝ ꯍꯥꯏꯅ ꯁꯥꯏꯀꯣꯂꯣꯖꯤ ꯁꯤꯖꯤꯟꯅꯔꯒ ꯇꯧꯒꯅꯤ, ꯀꯔꯝꯕ ꯃꯇꯝꯗ ꯀꯔꯤ ꯍꯥꯏꯒꯦ, ꯁꯤ ꯄꯨꯝꯅꯃꯛꯁꯤꯒꯤ ꯐꯖꯕ ꯅꯤꯌꯣꯝ ꯅꯤꯇꯤ ꯇꯝꯕꯩ ꯆꯠꯄ ꯋꯥꯅꯤ꯫ ꯂꯦꯀꯤꯟ ꯁꯤꯒꯤ ꯊꯕꯛꯁꯤꯗꯤ ꯃꯤ ꯈꯨꯗꯤꯡꯃꯛ ꯇꯧꯒꯗꯕꯅꯤ, ꯄꯨꯟꯁꯤ ꯆꯨꯞꯄ ꯇꯧꯒꯗꯕꯅꯦ꯫ ꯑꯩ ꯅꯃꯥꯖ ꯁꯣꯜꯂꯤ, ꯑꯇꯣꯞꯄꯁꯤꯡꯕꯨꯁꯨ ꯚꯥꯏ ꯅꯃꯥꯖ ꯁꯣꯜꯂꯨ, ꯁꯤ ꯂꯥꯎꯑꯅ ꯀꯧꯔꯤꯁꯦ, ꯁꯤ ꯑꯃꯔ ꯕꯤꯜ ꯃꯥꯔꯨꯐꯅꯦ꯫ ꯑꯩ ꯍꯧꯒꯠꯂꯦ, ꯑꯩꯒꯤ ꯇꯨꯝꯃꯤꯕ ꯏꯆꯥ ꯏꯅꯥꯎ ꯀꯩꯔꯣꯜ ꯂꯩꯀꯥꯏꯁꯤꯡ ꯍꯋꯥꯏ ꯑꯖꯥꯟ ꯂꯥꯎꯒꯅ ꯍꯧꯒꯠꯂꯁꯤ, ꯂꯥꯛꯑꯣ, ꯂꯥꯛꯑꯣ, ꯂꯥꯛꯑꯣ꯫ ꯅꯃꯥꯖ ꯁꯣꯜꯂꯁꯤꯡ ꯀꯧꯔꯤꯁꯤ ꯑꯃꯔ ꯕꯤꯜ ꯃꯥꯔꯨꯐꯅꯦ, ꯑꯆꯧꯕ ꯊꯕꯛ ꯑꯃ, ꯅꯕꯤ ꯋꯥꯂꯥ ꯊꯕꯛꯅꯦ꯫ ꯁꯨꯃꯥꯏꯅ ꯀꯅꯥꯒꯨꯝꯕꯅ ꯒꯨꯅꯥꯒꯤ ꯊꯕꯛ ꯑꯃ ꯇꯧꯔꯤ ꯍꯥꯏ, ꯃꯁꯤꯗꯤ ꯐꯠꯇꯦꯍꯦ, ꯇꯧꯒꯅꯨ, ꯑꯜꯂꯥꯍꯅ ꯌꯥꯗꯦ, ꯊꯤꯡꯕꯁꯤ꯫ ꯁꯤ ꯑꯃꯔ ꯀꯔꯤ ꯇꯕ꯭ꯂꯤꯛꯅꯦ꯫ ꯗꯤꯟꯒꯤ ꯗꯥꯋꯠꯅꯦ ꯁꯤ꯫ ꯇꯣ ꯁꯨꯃꯥꯏꯅ ꯑꯩꯈꯣꯏ ꯂꯣꯏꯅꯃꯛꯅ ꯉꯝꯕ ꯊꯕꯛꯅꯤ꯫ ꯖꯃꯥꯠ ꯆꯠꯄ ꯉꯝꯗꯦ ꯍꯥꯏꯅ ꯑꯩ ꯗꯥꯋꯠꯀꯤ ꯊꯕꯛ ꯇꯧꯕ ꯉꯝꯗꯦ ꯁꯤ ꯈꯟꯕꯤꯒꯅꯨ꯫ ꯖꯃꯥꯠ ꯆꯠꯄ ꯉꯝꯅꯕꯁꯨ ꯍꯣꯠꯅꯁꯤ꯫ ꯊꯕꯛꯁꯤꯒꯤ ꯅꯤꯌꯣꯝ ꯅꯤꯇꯤ ꯐꯖꯕ ꯃꯌꯥꯝ ꯇꯝꯃꯛꯅꯕ, ꯈꯪꯉꯛꯅꯕ, ꯍꯩꯔꯛꯅꯕꯀꯣ꯫ ꯂꯦꯀꯤꯟ ꯆꯠꯄ ꯉꯝꯗ꯭ꯔꯤ ꯐꯥꯎꯕꯁꯨ ꯑꯃꯔ ꯕꯤꯜ ꯃꯥꯔꯨꯐ ꯅꯍꯤ ꯑꯅꯤꯜ ꯃꯨꯟꯀꯔ ꯑꯗꯨꯝ ꯇꯧꯗꯨꯅ ꯂꯩꯒꯗꯕꯅꯤ꯫ ꯑꯗꯨꯅ ꯅꯨꯡꯁꯤꯔꯕ ꯏꯆꯤꯜ ꯏꯅꯥꯎ ꯍꯖꯔꯥꯠꯁꯤꯡ, ꯍꯖꯔꯥꯠ ꯁꯍꯥꯕꯥꯒꯤ ꯃꯇꯝꯗ, ꯇꯨꯡꯗ ꯉꯁꯤ ꯐꯥꯎꯕꯗ ꯎꯝꯃꯠꯀꯤ ꯑꯀꯥꯕꯤꯔꯁꯤꯡꯅ ꯁꯤꯒꯤ ꯊꯕꯛꯁꯦ ꯕꯔꯥꯕꯔ ꯇꯧꯅ ꯂꯩ꯫ ꯑꯗꯨꯅꯕꯨ ꯗꯤꯟꯁꯦ ꯑꯩꯈꯣꯏꯗ ꯌꯧꯔꯛꯄꯅꯦ꯫ ꯃꯇꯝꯗꯨꯗꯗꯤ, ꯍꯥꯏꯗꯤ ꯍꯖꯔꯥꯠ ꯁꯍꯥꯕꯥꯒꯤ ꯃꯇꯝꯗꯗꯤ ꯅꯨꯄꯤꯁꯤꯡ ꯐꯥꯎ ꯀꯔꯝ ꯍꯥꯏꯅ ꯇꯕ꯭ꯂꯤꯛ ꯇꯧꯏ ꯌꯦꯡꯉꯨ, ꯋꯥꯔꯤ ꯑꯃꯈꯛ ꯑꯩ ꯊꯝꯖꯒꯦ꯫ ꯃꯌꯥꯝ ꯑꯃꯅꯤ, ꯑꯗꯨ ꯑꯃꯈꯛ ꯊꯝꯒꯦ, ꯃꯇꯝ ꯂꯩ꯫ ꯍꯖꯔꯠ ꯎꯃꯔ ꯔꯖꯤꯌꯜꯂꯥꯍꯨ ꯇꯥꯂꯥ ꯑꯟꯍꯨꯅ ꯃꯨꯁꯜꯃꯥꯟ ꯄꯨꯝꯅꯃꯛ ꯅꯤꯡꯊꯧ ꯑꯣꯏꯗꯅ ꯂꯩꯔꯤꯉꯩ, ꯑꯣꯔ ꯑꯃꯤꯔꯨꯜ ꯃꯣꯃꯤꯅꯤꯟ ꯑꯣꯏꯔꯤꯉꯩ ꯃꯇꯝꯗꯨꯒꯤ ꯋꯥꯔꯤꯅꯤ꯫ ꯅꯨꯄꯤ ꯑꯃ ꯀꯔꯤꯒꯨꯝꯕ ꯑꯃ ꯆꯠꯂꯨꯕꯗ ꯀꯅꯥꯒꯨꯝꯕ ꯅꯨꯄꯥ ꯑꯃꯅ ꯊꯦꯡꯅꯔꯦ꯫ ꯑꯩ ꯃꯁꯛꯁꯦ ꯍꯥꯏꯐꯦꯠꯇꯪ ꯎꯈ꯭ꯔꯦ, ꯃꯥꯏ ꯅꯦꯀꯥꯞꯇꯒꯤ ꯈꯨꯗꯩꯗꯒꯤ ꯃꯄꯥꯟꯗ ꯂꯩꯈꯤꯗꯅ ꯃꯥꯒꯤ ꯃꯥꯏꯊꯣꯡ ꯈꯖꯤꯛꯇꯪ ꯎꯕꯗ, ꯎꯔꯤꯕ ꯄꯥꯈꯪ ꯑꯁꯤꯅ ꯍꯦꯛꯇ ꯅꯨꯡꯁꯤꯈꯤꯗꯅ ꯄꯥꯝꯈꯤꯗꯅ, ꯎꯔꯤꯕ ꯃꯐꯝꯗꯒꯤ ꯇꯨꯡꯗ ꯑꯗꯨꯝ ꯏꯟꯅꯗꯅ ꯂꯥꯛꯑꯦꯅ ꯃꯥꯗꯤ꯫ ꯄꯥꯈꯪꯁꯤꯅ ꯅꯨꯄꯤꯁꯤꯅ ꯆꯠꯂꯤ ꯆꯠꯂꯤ ꯃꯥꯏꯀꯩꯗ ꯑꯗꯨꯝ ꯏꯟꯗꯅ ꯂꯥꯛꯑꯦ꯫ ꯀꯔꯤꯝꯇ ꯋꯥꯔꯤꯁꯨ ꯁꯥꯟꯅꯗꯦ, ꯋꯥ ꯑꯃꯁꯨ ꯍꯥꯏꯅꯗꯦ, ꯀꯩꯁꯨ ꯇꯧꯗꯦ꯫ ꯅꯨꯄꯤꯁꯤꯅ ꯃꯥꯒꯤ ꯃꯌꯨꯝ ꯌꯧꯔꯦ, ꯃꯥꯒꯤ ꯊꯣꯡꯒꯥꯟꯗ ꯆꯪꯉꯒꯦ ꯇꯧꯒꯦ, ꯑꯃꯨꯛꯇꯪ ꯃꯥꯅ ꯍꯟꯗꯅ ꯌꯦꯡꯕꯅꯦꯕ꯫ ꯉꯁꯥꯏ ꯑꯥꯗ ꯎꯔꯝꯕ ꯅꯤꯄꯥꯁꯦ ꯑꯗꯨꯝ ꯏꯟꯅꯗꯅ ꯃꯥꯒꯤ ꯃꯅꯥꯛꯇ ꯂꯩꯔꯝꯕꯁꯤ ꯎꯔꯦ, ꯊꯣꯡꯖꯤꯟ ꯃꯌꯥ ꯐꯥꯎ ꯏꯟꯅꯔꯛꯑꯝꯃꯦ꯫ ꯑꯗꯨ ꯅꯨꯄꯤꯁꯤꯅ ꯍꯪꯉꯦ ꯅꯤꯄꯥꯁꯤꯗ, "ꯀꯔꯤꯅꯣ ꯖꯋꯥꯟ, ꯅꯪ ꯉꯁꯥꯏ ꯑꯥꯗ ꯎꯔꯝꯃꯒ ꯑꯩꯒꯤ ꯇꯨꯡꯗ ꯏꯟꯅꯔ ꯍꯧꯖꯤꯛ ꯐꯥꯎ ꯂꯥꯛꯏꯁꯦ?" ꯃꯥꯅ ꯈꯨꯝꯃꯦ, "ꯀꯔꯤ ꯍꯥꯏꯅꯤ? ꯅꯍꯥꯛꯄꯨ ꯑꯥꯗ ꯑꯩꯅ ꯎꯈꯤꯕꯗꯒꯤ ꯑꯗꯨꯝꯇꯪ ꯅꯪꯁꯦ ꯅꯨꯡꯁꯤꯈꯤꯗꯅ ꯅꯪꯉꯣꯟꯗ ꯑꯩ ꯊꯋꯥꯏ ꯍꯛꯆꯥꯡ ꯄꯨꯝꯅꯃꯛꯁꯦ ꯂꯣꯏꯅ ꯆꯪꯈ꯭ꯔꯦ, ꯃꯤꯇꯥꯈ꯭ꯔꯦ꯫ ꯑꯗꯨ ꯅꯪꯕꯨ ꯄꯥꯝꯕꯗꯒꯤ, ꯅꯪꯕꯨ ꯅꯨꯡꯁꯤꯕꯗ ꯑꯩ ꯂꯥꯛꯄꯅꯤ, ꯑꯩꯅ ꯅꯪꯁꯤ ꯂꯧꯕ ꯄꯥꯝꯃꯤ" ꯁꯤꯅꯦ꯫ ꯍꯥꯏꯔꯤꯕ ꯅꯨꯄꯤꯁꯤꯗꯤ ꯃꯋꯥ ꯂꯩꯔꯕ ꯅꯨꯄꯤꯅꯦꯕ꯫ ꯃꯥꯅ ꯀꯔꯤ ꯍꯥꯏꯔꯦ? "ꯑꯩ ꯌꯨꯝ ꯄꯥꯜꯂꯦ ꯈꯣꯠꯂꯦ, ꯅꯪꯉꯣꯟꯗ ꯉꯝꯃꯔꯣꯏ" ꯍꯥꯏꯕꯒꯤ ꯃꯍꯨꯠꯇ ꯇꯕ꯭ꯂꯤꯛ ꯇꯧꯔꯦ꯫ ꯀꯌꯥꯝ ꯐꯖꯕ ꯇꯕ꯭ꯂꯤꯛ ꯇꯧꯔꯦ꯫ ꯐꯔꯦ, ꯅꯪ ꯑꯩꯕꯨ ꯅꯨꯡꯁꯤꯕ꯭ꯔꯥ? ꯑꯁꯦꯡꯕ ꯅꯨꯡꯁꯤ, ꯄꯥꯝꯕ꯭ꯔꯥ? ꯄꯥꯝꯃꯤ꯫ ꯑꯗꯨ ꯑꯣꯏꯕ ꯇꯥꯔꯗꯤ ꯅꯪ ꯉꯁꯤꯗꯒꯤ ꯍꯖꯔꯠ ꯎꯃꯔꯒꯤ ꯃꯇꯨꯡꯗ ꯂꯦꯞꯄꯒ ꯃꯇꯝ ꯃꯉꯥꯒꯤ ꯅꯃꯥꯖꯁꯦ ꯕꯥ ꯖꯃꯥꯠ ꯑꯃꯁꯨꯡ ꯇꯛꯕꯤꯔ ꯎꯂꯥꯒ ꯅꯪ ꯁꯣꯜꯂꯣ꯫ ꯑꯗꯨꯒꯤ ꯃꯇꯨꯡꯗ ꯑꯩꯒꯤ ꯅꯥꯛꯇ ꯂꯥꯛꯑꯣ꯫ ꯄꯥꯝꯃꯒꯗꯤ ꯃꯇꯝꯗ ꯋꯥꯔꯤ ꯁꯥꯟꯅꯁꯤꯅꯦ꯫ ꯑꯆꯧꯕ ꯇꯕ꯭ꯂꯤꯛ ꯑꯃꯅꯦ꯫ ꯃꯤꯒꯤ ꯅꯨꯄꯤ ꯅꯍꯥ ꯍꯔꯥꯝ ꯑꯣꯏꯕꯗ ꯌꯦꯡꯉꯤꯕꯁꯦ ꯃꯥꯁꯤ ꯄꯛꯀꯥ ꯅꯃꯥꯖꯤ ꯑꯣꯏꯗꯦ, ꯗꯤꯟꯗꯥꯔ ꯑꯣꯏꯗꯦ, ꯑꯗꯨꯅ ꯃꯥꯒꯤ ꯅꯤꯌꯠ ꯈꯔꯥꯕ ꯑꯣꯏꯕꯅꯤ ꯍꯥꯏꯗꯅ ꯇꯕ꯭ꯂꯤꯛ ꯇꯧꯔꯤꯃꯦ꯫ ꯑꯜꯂꯥꯍꯒꯤ ꯃꯥꯏꯀꯩꯗ ꯑꯣꯟꯁꯤꯜꯍꯜꯂꯤꯃꯦ꯫ ꯑꯗꯨꯒꯤ ꯃꯇꯨꯡ ꯃꯥꯁꯤ ꯅꯃꯥꯖ ꯁꯣꯟꯕ ꯍꯧꯈ꯭ꯔꯦ꯫ ꯁꯣꯜꯂꯤꯕ ꯅꯃꯥꯖꯁꯤꯗꯤ ꯃꯌꯥꯝꯅ ꯈꯜꯂꯨ, ꯀꯅꯥꯒꯤ ꯅꯃꯥꯖ ꯁꯣꯜꯂꯝꯒꯗꯕꯁꯦ? ꯑꯜꯂꯥꯍꯒꯤꯔ ꯅꯨꯄꯤꯗꯨꯒꯤꯔ? ꯇꯧꯗꯕ ꯁꯣꯟꯗꯤ ꯁꯣꯟꯈ꯭ꯔꯦ꯫ ꯁꯣꯜꯂꯕꯅꯤꯅ 5ꯅꯤ 10ꯅꯤ ꯁꯨꯝ ꯁꯣꯜꯂꯛꯄ ꯃꯥꯒꯤ ꯊꯃꯣꯏꯁꯤꯗ ꯑꯍꯥꯟꯕꯗ ꯏꯈ꯭ꯂꯥꯁ ꯑꯣꯏꯔꯝꯗ꯭ꯔꯁꯨ, ꯅꯨꯄꯤꯗꯨꯒꯤꯗꯃꯛꯇ ꯁꯣꯟꯕ ꯑꯣꯏꯔꯝ ꯇꯥꯔꯁꯨ, ꯁꯨꯝ ꯁꯨꯝ ꯑꯜꯂꯥꯍꯒꯤ ꯑꯀꯤꯕꯁꯤ ꯍꯦꯟꯖꯜꯂꯛꯑꯦ꯫ ꯐꯖꯅ ꯅꯃꯥꯖ ꯁꯣꯜꯂꯛꯄ ꯀꯥꯟꯁꯤꯗꯀꯣ, ꯀꯕꯔꯒꯤ ꯑꯥꯈꯤꯔꯠꯀꯤ ꯃꯩ ꯆꯥꯛꯁꯤꯜꯂꯛꯑꯦ꯫ ꯉꯁꯥꯏ ꯅꯨꯄꯤ ꯑꯃꯒꯤ ꯃꯇꯨꯡ ꯏꯟꯅꯔꯨꯕꯁꯤ ꯈꯜꯂ ꯈꯜꯂ ꯃꯥꯏ ꯀꯞꯇꯅ ꯀꯞꯇꯅ ꯇꯧꯕ ꯇꯧ ꯍꯧꯈ꯭ꯔꯦ꯫ ꯏꯁ, ꯀꯔꯤꯅꯣ ꯑꯩꯅ ꯇꯧꯔꯤꯁꯦ? ꯑꯁꯨꯃꯥꯏꯅ ꯇꯧꯔꯒ ꯅꯨꯃꯤꯠ 40ꯅꯤꯁꯤ ꯁꯨꯔꯦ, ꯅꯤꯄꯥꯁꯤ ꯂꯥꯛꯇ꯭ꯔꯦ꯫ ꯑꯗꯨꯗ ꯅꯨꯄꯤꯁꯤꯅ ꯃꯤ ꯑꯃ ꯊꯥꯔꯒ ꯍꯪꯍꯜꯂꯤ, ꯉꯁꯥꯏ ꯑꯦꯗ꯭ꯔꯦꯁ ꯐꯗ꯭ꯔꯦꯁ ꯍꯪꯍꯧꯔꯤꯕꯖꯥꯠꯅꯤ ꯅꯨꯄꯤꯁꯤꯅ꯫ ꯍꯪꯍꯜꯂꯨꯔꯦ, ꯉꯁꯥꯏꯒꯤ ꯅꯪꯅ ꯅꯨꯃꯤꯠ 40ꯅꯤ ꯃꯃꯥꯡꯗ ꯎꯔꯝꯕ ꯅꯨꯄꯤꯗꯨ, ꯑꯗꯨꯒꯤ ꯃꯇꯥꯡ ꯅꯪ ꯀꯔꯤ ꯈꯜꯂꯤꯕꯒꯦ? ꯅꯪꯒꯤ ꯑꯄꯥꯝꯕ ꯂꯩꯔꯒꯗꯤ ꯄꯥꯎ ꯍꯪꯉꯛꯏꯅ ꯁꯨꯃꯥꯏꯅ ꯅꯨꯄꯤꯁꯤꯅ ꯄꯥꯎ ꯊꯥꯕ ꯀꯥꯟꯗ ꯉꯁꯥꯏ ꯅꯤꯄꯥꯁꯤ ꯀꯔꯤ ꯍꯥꯏ, "ꯑꯩ ꯌꯥꯝ ꯂꯥꯟꯈ꯭ꯔꯦ ꯑꯗꯨꯏꯗꯣ, ꯌꯥꯝꯅ ꯂꯥꯟꯈ꯭ꯔꯦ꯫ ꯃꯤꯒꯤ ꯅꯨꯄꯤ ꯑꯣꯏꯔꯝꯕ ꯌꯥꯏ, ꯑꯃ ꯑꯣꯏꯔꯝꯕ ꯌꯥꯏ꯫ ꯑꯩꯅ ꯃꯥꯕꯨ ꯄꯥꯝꯕꯁꯦ ꯑꯩ ꯑꯆꯧꯕ ꯏꯔꯥꯜ ꯑꯃꯅꯤ, ꯒꯨꯅꯥ ꯑꯃꯅꯤ꯫ ꯑꯩ ꯇꯣꯕꯥ ꯇꯧꯖꯔꯦ꯫ ꯑꯩ ꯑꯜꯂꯥꯍꯅ ꯑꯩꯕꯨ ꯃꯥꯐ ꯇꯧꯕꯤꯁꯅꯨ꯫ ꯑꯗꯨ ꯑꯩ ꯂꯥꯟꯈ꯭ꯔꯦ ꯍꯥꯏꯕꯤꯌꯨ, ꯑꯩ ꯇꯣꯕꯥ ꯇꯧꯔꯦ ꯍꯥꯏꯌꯨ, ꯃꯥꯕꯨ ꯁꯨꯛꯂꯧ ꯂꯧꯔꯣꯏ, ꯁꯨꯛꯄꯥꯝ ꯄꯥꯝꯗꯦ, ꯀꯩꯝꯇ ꯀꯩ ꯂꯩꯇ꯭ꯔꯦ, ꯋꯥꯈꯜ ꯂꯩꯇ꯭ꯔꯦ꯫" ꯑꯁꯤꯒꯤ ꯄꯥꯎꯁꯤ ꯃꯥꯒꯤ ꯅꯤꯄꯥꯗꯨꯗ ꯃꯥꯅ ꯇꯝꯃꯤ ꯅꯨꯄꯤꯁꯤꯅ꯫ ꯁꯨꯃꯥꯏꯅ, "ꯑꯜꯍꯝꯗꯨꯂꯤꯜꯂꯥꯍ, ꯅꯨꯄꯥ ꯑꯃ ꯁꯍꯤ ꯑꯣꯏꯈ꯭ꯔꯦ꯫ ꯑꯩꯅ ꯁꯨꯃꯥꯏꯅ ꯇꯕ꯭ꯂꯤꯛ ꯇꯧꯕꯗꯒꯤ, ꯑꯩ ꯇꯨꯡꯗ ꯏꯟꯅꯔꯛꯄꯗꯒꯤ ꯁꯨꯃꯥꯏꯅ ꯅꯨꯄꯥ ꯑꯃ ꯄꯛꯀꯥ ꯑꯜꯂꯥꯍ ꯋꯥꯂꯥ ꯑꯣꯏꯈ꯭ꯔꯦ" ꯁꯤꯅꯦ꯫ ꯅꯨꯄꯥꯗꯨꯅ ꯑꯃꯨꯛꯀ ꯆꯠꯂꯒ ꯍꯥꯏꯗꯤ ꯎꯃꯔꯗ ꯇꯝꯃꯦ꯫ ꯑꯃꯤꯔꯨꯜ ꯃꯣꯃꯤꯅꯤꯟ, ꯁꯨꯃꯥꯏꯅ ꯇꯧꯔ ꯅꯤꯄꯥ ꯑꯃ ꯁꯨꯃꯥꯏꯅ ꯇꯧꯔꯦ꯫ ꯑꯗꯩꯗꯤ ꯍꯖꯔꯠ ꯎꯃꯔꯅ ꯑꯜꯍꯝꯗꯨꯂꯤꯜꯂꯥꯍ ꯌꯥꯝ ꯍꯔꯥꯎꯈ꯭ꯔꯦ꯫ ꯑꯜꯂꯥꯍ ꯔꯕꯨꯜ ꯑꯥꯂꯃꯤꯟꯅ "إن الصلاة تنهى عن الفحشاء والمنكر" ꯍꯥꯏꯕꯗꯨ ꯆꯨꯝꯃꯦ, ꯕꯦꯁꯛ꯫ ꯑꯜꯂꯥꯍ ꯄꯥꯛꯅ ꯍꯥꯟꯅꯗꯤ ꯍꯥꯏꯗꯨꯅ ꯂꯩꯔꯕꯅꯤ, ꯅꯃꯥꯖꯁꯤꯅ ꯐꯠꯇꯕ, ꯑꯆꯣꯠꯄ, ꯏꯀꯥꯏ ꯄꯨꯝꯅꯃꯛꯇ ꯊꯤꯡꯉꯤ ꯍꯥꯏꯕꯗꯨ꯫ ꯑꯗꯨꯃꯛꯅꯤ ꯍꯥꯏꯔꯤꯕ ꯅꯨꯄꯥ ꯃꯆꯥꯗꯨ ꯅꯃꯥꯖꯅ ꯃꯥꯕꯨ ꯕꯦꯍꯌꯥ ꯑꯆꯣꯠꯄ ꯊꯕꯛꯇꯤ ꯊꯤꯡꯈ꯭ꯔꯦ ꯍꯥꯏꯅ꯫ ꯑꯗꯨ ꯁꯨꯃꯥꯏꯅ ꯍꯥꯏꯕ ꯗꯣꯁꯇꯣ꯫ ꯁꯤ ꯒꯥꯔꯤꯁꯤꯅ ꯁꯤꯗ ꯑꯇꯣꯞꯄ ꯒꯥꯔꯤ ꯆꯠꯄ ꯌꯥꯔꯣꯏ꯫ ꯑꯣ ꯚꯥꯏ, ꯁꯤ ꯀꯅꯥꯒꯤ ꯒꯥꯔꯤ ꯅꯝꯕꯔꯅꯣ? MN 01 A 9435 ꯁꯤ꯫ ꯃꯈꯥ ꯑꯅꯤ, ꯒꯥꯔꯤ ꯑꯅꯤ꯫ ꯑꯅꯤꯁꯨꯕꯅ 0587꯫ ꯁꯤ ꯒꯥꯔꯤ ꯑꯅꯤꯁꯤꯅ ꯃꯤ ꯒꯥꯔꯤ ꯆꯠꯄ ꯌꯥꯗ꯭ꯔꯦ ꯍꯥꯏꯔꯤ꯫ ꯑꯃꯨꯛꯇ ꯈꯤꯇꯪ ꯈꯥꯏꯗꯣꯛꯄꯤꯌꯨ ꯌꯥꯕ꯭ꯔꯥ ꯌꯦꯡꯉꯨ꯫ ꯑꯃꯨꯛꯇ ꯍꯧꯒꯠꯄꯤꯌꯨ ꯁꯤ ꯒꯥꯔꯤ ꯑꯅꯤꯁꯤ꯫ ꯇꯣ ꯚꯥꯏ, ꯁꯨꯃꯥꯏꯅ ꯀꯥꯁꯃꯤꯔꯗ ꯑꯩꯅ ꯂꯩꯔꯤꯉꯩ ꯃꯇꯝꯗ ꯅꯤꯄꯥ ꯑꯃ, ꯃꯨꯅꯋꯔ ꯃꯂꯤꯛ ꯀꯧꯏ, ꯃꯥꯁꯤ ꯂꯥꯛꯑꯒ ꯀꯔꯤ ꯍꯥꯏ? ꯃꯧꯂꯥꯅꯥ, ꯑꯩꯁꯦ ꯁꯥꯒꯣꯟ ꯊꯧꯕ ꯃꯤꯅꯤ, ꯁꯥꯒꯣꯟꯒꯤ ꯒꯥꯔꯤ ꯇꯥꯡꯒꯥ ꯍꯥꯏꯅ ꯈꯪꯅꯕ꯫ ꯑꯗꯨꯅ ꯁꯦꯟ ꯇꯥꯜꯂꯒ ꯑꯩꯒꯤ ꯅꯨꯄꯤ ꯅꯍꯥ ꯏꯃꯨꯡ ꯃꯅꯨꯡꯒꯤ ꯒꯨꯖꯥꯔꯥ ꯇꯧꯕ ꯃꯤꯁꯛ ꯑꯃꯅꯤ꯫ ꯑꯩ ꯁꯥꯒꯣꯟꯁꯤ ꯅꯥꯗ ꯂꯩꯔꯦ꯫ ꯑꯗꯨꯅ ꯃꯣꯏꯒꯤ ꯚꯦꯇꯅꯔꯤ ꯗꯥꯛꯇꯔꯁꯤꯡꯒ ꯇꯥꯟꯅꯗꯅ ꯀꯔꯤꯝ ꯀꯥꯟꯅꯗ꯭ꯔꯦ꯫ ꯇꯥꯕꯤꯖ ꯑꯝꯇ ꯏꯌꯨ ꯁꯤꯅꯦ ꯃꯥꯅ ꯂꯥꯛꯏꯁꯦ꯫ ꯄꯨꯟꯁꯤꯗ ꯑꯩ ꯁꯥꯒꯣꯟꯒꯤ ꯇꯥꯕꯤꯖꯁꯨ ꯏꯗ꯭ꯔꯤ꯫ ꯂꯥꯏꯔꯤꯛꯇꯁꯨ ꯊꯦꯡꯅꯗꯦ, ꯁꯥꯒꯣꯟꯒꯤ ꯇꯥꯕꯤꯖ ꯑꯝꯇ ꯌꯥꯎꯗꯦ꯫ ꯑꯗꯨ ꯃꯥꯅ ꯍꯥꯏꯔꯦ ꯁꯨꯃꯥꯏꯅ, "ꯃꯧꯂꯥꯅꯥ, ꯅꯉꯣꯟꯗ ꯊꯥꯖꯗꯅ ꯂꯥꯛꯄꯅꯤ, ꯑꯝꯇ ꯏꯌꯨꯅ꯫" ꯑꯩꯅ, "ꯚꯥꯏ, ꯁꯥꯒꯣꯟꯒꯤ ꯇꯥꯕꯤꯖ ꯑꯩ ꯄꯨꯟꯁꯤꯗ ꯏꯗ꯭ꯔꯤ" ꯁꯤꯅꯦ꯫ ꯏꯗ꯭ꯔꯁꯨ ꯑꯩꯒꯤ ꯏꯗꯕ ꯌꯥꯔꯣꯏ ꯁꯤꯅꯤ ꯃꯥꯅ꯫ ꯑꯗ ꯑꯩꯅ, "ꯐꯔꯦ, ꯐꯔꯦ, ꯑꯗꯨꯗꯤ ꯇꯥꯕꯤꯗꯤ ꯏꯔꯔꯣꯏ, ꯂꯦꯀꯤꯟ ꯊꯥꯎ ꯄꯨꯔꯛꯎ ꯈꯔ, ꯑꯆꯥ ꯊꯥꯎ ꯈꯔ ꯄꯨꯔꯛꯎ" ꯁꯤꯅꯤ꯫ ꯄꯨꯔꯛꯑꯦ, ꯑꯩ ꯁꯣꯟꯈ꯭ꯔꯦ꯫ ꯑꯗꯨꯒ ꯑꯩꯅ ꯍꯥꯏꯔꯦ, "ꯅꯪꯒꯤ ꯁꯥꯒꯣꯟꯗꯨ ꯅꯥꯔꯤꯕꯗꯨ ꯀꯗꯥꯏꯗꯅꯣ?" "ꯃꯈꯣꯡꯒ ꯃꯉꯛꯀꯅꯤ" ꯁꯤꯅ, "ꯑꯗꯨ ꯇꯩꯌꯨ" ꯁꯤꯅꯤ꯫ ꯇꯧꯕꯇꯕꯨ ꯃꯨꯅꯋꯔ ꯚꯥꯏ, ꯅꯪ ꯉꯁꯤꯗꯒꯤ ꯅꯨꯃꯤꯠ ꯍꯨꯝꯅꯤꯁꯦ ꯄꯛꯀꯥ ꯑꯣꯏꯅ ꯅꯃꯥꯖ ꯁꯣꯜꯍꯜꯂꯣ꯫ ꯑꯗꯨꯒꯤ ꯃꯇꯨꯡꯗ ꯃꯈꯥ ꯇꯥꯕ ꯑꯩ ꯊꯕꯛ ꯇꯧꯒꯦ ꯁꯤꯅꯤ꯫ ꯑꯣ, ꯉꯁꯥꯏ ꯊꯥꯎꯁꯦ ꯑꯩꯅ ꯁꯣꯜꯂꯒ ꯊꯝꯃꯦ, ꯄꯤꯗ꯭ꯔꯦ ꯃꯉꯣꯟꯗ꯫ ꯊꯥꯎ ꯁꯣꯟꯗꯅ ꯊꯝꯃꯦ꯫ ꯁꯤꯒꯤꯁꯦ ꯅꯨꯃꯤꯠ ꯍꯨꯝꯅꯤ ꯃꯇꯨꯡꯗ ꯅꯪ ꯂꯥꯛꯀꯗꯕꯅꯤ, ꯐꯖꯅ ꯅꯃꯥꯖ ꯃꯇꯝ ꯃꯉꯥ ꯁꯣꯜꯂꯒ꯫ ꯅꯨꯃꯤꯠꯇꯨ ꯑꯩꯅ ꯍꯪꯈ꯭ꯔ ꯃꯥ ꯅꯃꯥꯖ ꯁꯣꯟꯗꯦ ꯍꯥꯏꯌꯦꯕ꯫ ꯁꯥꯞ ꯁꯥꯞ ꯍꯦꯛꯇ ꯍꯥꯏꯌꯦꯕ, ꯀꯥꯁꯃꯤꯔꯤꯁꯤ ꯁꯤꯝꯕ ꯃꯇꯥꯡꯗ ꯆꯤꯟ ꯊꯤꯗꯦꯕ꯫ ꯑꯆꯣꯞ ꯑꯆꯣꯞ ꯑꯃ ꯇꯧꯔ ꯃꯆꯤꯟꯗꯤ ꯊꯤꯀꯟꯗꯦꯕ꯫ "ꯁꯥꯞ ꯕꯥꯅꯤ ꯃꯧꯂꯥꯅꯥ, ꯑꯩ ꯇꯥꯡꯒꯥ ꯊꯧꯕꯅꯤ, ꯒꯥꯔꯤ ꯊꯧꯕꯅꯤ, ꯅꯃꯥꯖ ꯁꯣꯟꯗꯦ" ꯑꯗꯨꯝ ꯍꯥꯏꯌꯦ ꯃꯥꯅ꯫ ꯑꯗꯨꯗꯅꯤ ꯑꯩꯅ ꯍꯥꯏꯈ꯭ꯔꯤꯁꯦ, "ꯑꯗꯨ ꯑꯣꯏꯇꯥꯔꯗꯤ ꯅꯪꯒꯤ ꯊꯥꯎꯁꯦ ꯄꯤꯈꯤꯔꯣꯏ꯫ ꯅꯨꯃꯤꯠ ꯍꯨꯝꯅꯤꯁꯦ ꯐꯖꯅ ꯅꯃꯥꯖ ꯁꯣꯜꯂꯣ ꯃꯇꯝ ꯃꯉꯥ ꯖꯃꯥꯠꯇ꯫ ꯑꯗꯨꯒ ꯅꯪ ꯅꯃꯥꯖ ꯁꯣꯜꯂꯦ ꯍꯥꯏꯕꯗꯤ ꯁꯥꯈꯤ ꯑꯃꯁꯨ ꯄꯨꯔ ꯂꯥꯛꯎ" ꯁꯤꯅꯦ꯫ ꯍꯨꯝꯅꯤꯁꯤ ꯃꯥ ꯅꯃꯥꯖ ꯁꯣꯜꯂꯕꯖꯥꯠꯅꯤ ꯐꯖꯅ꯫ ꯑꯗꯨ ꯃꯣꯏ ꯃꯍꯜꯂꯥꯗꯨꯒꯤ ꯇꯕ꯭ꯂꯤꯛ ꯋꯥꯂꯥ ꯃꯣꯍꯤꯎꯗꯤꯟ ꯁꯦꯈ ꯑꯅ ꯑꯃ ꯂꯩ꯫ ꯃꯥꯗꯨ ꯑꯩꯒ ꯍꯥꯟꯅꯗꯁꯨ ꯈꯪꯅꯃꯤꯅꯦ꯫ ꯃꯥ ꯄꯨꯔ ꯂꯥꯛꯑꯦ꯫ ꯑꯗꯨ ꯃꯥ ꯃꯣꯍꯤꯎꯗꯤꯟ ꯁꯦꯈꯁꯤꯅ ꯍꯥꯏꯔꯦ, "ꯃꯨꯐꯇꯤ ꯁꯥꯍꯕ, ꯑꯁꯦꯡꯕꯅ ꯃꯨꯅꯋꯔ ꯚꯥꯏꯁꯤ ꯍꯥꯟꯅꯗꯤ ꯅꯃꯥꯖ ꯁꯣꯜꯂꯝꯗꯦ꯫ ꯑꯗꯣ ꯅꯍꯥꯛꯅ ꯍꯥꯏꯔꯛꯄꯗꯒꯤ ꯍꯨꯝꯅꯤꯁꯤ ꯕꯔꯥꯕꯔ ꯁꯣꯜꯂꯦ, ꯃꯇꯝ ꯃꯉꯥ ꯁꯣꯜꯂꯦ" ꯁꯤꯅꯦ꯫ ꯐꯔꯦ, ꯐꯔꯦ꯫ ꯀꯔꯤꯗꯣ, ꯊꯥꯎꯗꯣ ꯁꯣꯝ ꯄꯤꯈ꯭ꯔꯦ꯫ ꯑꯗꯩꯗꯤ ꯃꯥꯒꯤ ꯅꯤꯌꯣꯝꯗꯨ ꯈꯔ ꯅꯣꯡ ꯅꯤꯅꯤ ꯇꯧꯕ ꯀꯥꯟꯗ ꯂꯥꯏ ꯁꯒꯣꯜꯁꯤ ꯐꯔꯕꯖꯥꯠꯅꯤ꯫ ꯁꯒꯣꯜꯁꯤ ꯃꯥ ꯊꯧꯗꯅ ꯂꯥꯛꯑꯦ꯫ ꯄꯩꯁꯥ ꯇꯥꯟꯕ ꯊꯣꯛꯀꯗꯕꯅꯤ꯫ ꯃꯗꯔꯁꯥꯗ ꯁꯝꯗ ꯆꯠꯂꯤ, ꯃꯥꯏ ꯃꯌꯨꯝꯗ ꯂꯥꯛꯄ ꯀꯥꯟꯁꯤꯗ꯫ ꯁꯒꯣꯜꯁꯤ ꯈꯥꯝꯃꯒ ꯃꯥꯅ ꯃꯤꯊꯥꯏꯁꯨ ꯑꯃ ꯄꯦꯀꯦꯠ ꯑꯃ ꯄꯨꯔꯛꯑꯦ꯫ "ꯃꯨꯐꯇꯤ ꯁꯥꯍꯕ, ꯑꯜꯍꯝꯗꯨꯂꯤꯜꯂꯥꯍ, ꯀꯥꯃꯤꯌꯥꯕ ꯑꯣꯏꯍꯜꯂꯦ ꯅꯪꯒꯤ ꯊꯥꯎ ꯇꯦꯟ ꯁꯣꯜꯂꯛꯄꯗꯨꯗ꯫ ꯑꯩ ꯅꯨꯃꯤꯠ ꯐꯅ ꯀꯨꯏꯅ ꯄꯩꯁꯥ ꯇꯥꯟꯗ꯭ꯔꯃꯤ, ꯄꯩꯁꯥ ꯑꯝꯇ ꯖꯦꯕꯇ ꯌꯥꯎꯗ꯭ꯔꯃꯤ꯫ ꯑꯩ ꯍꯧꯖꯤꯛ ꯄꯩꯁꯥ ꯇꯥꯟꯕ ꯆꯠꯂꯦ, ꯗꯨꯋꯥ ꯇꯧꯕꯤꯁꯤꯅꯦ꯫" ꯑꯩꯅ ꯀꯧꯁꯤꯜꯂꯦ, "ꯃꯅꯣꯍꯔ ꯚꯥꯏ, ꯂꯥꯛꯈꯣ꯫ ꯅꯪ ꯍꯧꯖꯤꯛꯁꯨ ꯅꯃꯥꯖ ꯁꯣꯟꯕ꯭ꯔꯥ?" ꯁꯣꯜꯂꯤ ꯁꯤꯅꯦ꯫ ꯀꯔꯤ ꯅꯤꯌꯠꯇ ꯁꯣꯜꯂꯤ? ꯍꯥꯟꯅ ꯍꯨꯝꯅꯤꯗꯨꯅ ꯁꯒꯣꯜꯒꯤ ꯁꯣꯟꯕꯅꯤ꯫ ꯑꯗꯨꯒꯤ ꯃꯇꯨꯡꯗ ꯍꯧꯖꯤꯛ ꯑꯜꯂꯥꯍꯒꯤ ꯁꯣꯜꯂꯤ ꯁꯤꯅꯦ꯫ ꯑꯩ ꯊꯥꯔꯣꯏꯗ꯭ꯔꯥ ꯃꯇꯨꯡꯗꯤ ꯑꯃ, ꯏꯟꯁꯥꯜꯂꯥꯍ ꯑꯩ ꯊꯥꯔꯣꯏ ꯁꯤꯅꯦ꯫ ꯐꯔꯦ, ꯐꯔꯦ, ꯑꯗꯨꯃꯥꯏꯅ ꯋꯥꯗꯥ ꯇꯧꯈꯤꯅꯤ꯫ ꯃꯥꯁꯥꯜꯂꯥꯍ, ꯃꯈꯣꯏ ꯃꯅꯥꯛ ꯁꯨꯝ ꯁꯥꯡ ꯈꯥꯛꯇꯅ ꯈꯣꯠꯇꯅ ꯑꯩꯈꯣꯏ ꯂꯩꯔꯤ ꯐꯥꯎ ꯄꯛꯀꯥ ꯗꯤꯟꯗꯥꯔ ꯑꯣꯏꯍꯧꯋꯤ, ꯖꯃꯥꯠꯀ ꯆꯠꯇꯅ ꯈꯣꯠꯇꯅ꯫ ꯁꯃꯨꯗꯥ ꯅꯃꯥꯖꯗꯒꯤ, ꯗꯤꯟꯗꯒꯤꯅꯦꯕ ꯂꯥꯏ ꯃꯇꯦꯡ ꯂꯥꯛꯀꯗꯕ ꯗꯣꯁꯇꯣ꯫ ꯑꯐꯥꯠ ꯃꯨꯁꯤꯕꯠ ꯗꯨꯔ ꯑꯣꯏꯒꯗꯕꯁꯦ, ꯂꯝꯆꯠ ꯑꯈꯂꯥꯛ ꯄꯨꯝꯅꯃꯛ ꯆꯨꯝꯃꯛꯀꯗꯕꯁꯤꯁꯨ ꯗꯤꯟꯗꯒꯤ, ꯅꯃꯥꯖꯗꯒꯤꯅꯤ꯫ ꯑꯗꯨ ꯑꯜꯂꯥꯍ ꯇꯥꯂꯥꯅ ꯑꯩꯈꯣꯏ ꯈꯨꯗꯤꯡꯃꯛꯄꯨ ꯄꯛꯀꯥ ꯗꯤꯟꯗꯥꯔ ꯑꯣꯏꯍꯟꯕꯤꯁꯅꯨ꯫